ꯂꯣꯅ ꯌꯥꯗꯕ ꯃꯑꯣꯡ ꯑꯃꯗ ꯒꯚꯔꯟꯃꯦꯟꯠꯒꯤ ꯑꯌꯥꯕꯁꯨ ꯌꯥꯎꯗꯅ ꯉꯁꯥꯏꯒꯤ ꯀꯩꯅꯣꯒꯤ ꯏꯂꯤꯒꯦꯜ ꯀꯟꯁꯇ꯭ꯔꯛꯁꯟ ꯇꯧꯔꯤꯕ ꯍꯥꯏꯇꯥꯔꯦꯀꯣ꯫ ꯍꯤꯁꯇ꯭ꯔꯤ ꯂꯥꯟꯅ ꯂꯥꯟꯅ ꯁꯥꯖꯤꯜꯂꯀꯥꯟꯗ ꯉꯁꯤ ꯇꯨꯡꯒꯤ ꯃꯤꯔꯣꯟꯁꯤꯡꯅ ꯍꯥꯏꯇꯥꯔꯦꯀꯣ, ꯊꯥꯡ ꯄꯥꯏꯅꯒꯗꯧꯕ ꯃꯑꯣꯡ ꯍꯥꯏꯇꯥꯔꯦꯅꯦꯀꯣ꯫ ꯍꯤꯁꯇ꯭ꯔꯤ ꯃꯑꯣꯡ ꯃꯑꯣꯡ ꯁꯥꯖꯤꯜꯂꯒ ꯉꯥꯏꯍꯥꯛ ꯂꯩꯔꯒ ꯄꯤꯂꯔ ꯌꯨꯡꯁꯤꯟꯒꯅꯤ, ꯉꯥꯏꯍꯥꯛ ꯂꯩꯔꯒ ꯅꯨꯡ ꯌꯨꯡꯁꯤꯟꯒꯅꯤ, ꯉꯥꯏꯍꯥꯛ ꯂꯩꯔꯒ ꯆꯍꯤ 100 ꯐꯥꯕꯒꯤ ꯄꯣꯠ ꯀꯨꯝꯕ ꯄꯥꯡꯊꯣꯛꯀꯅꯤ, ꯉꯥꯏꯍꯥꯛ ꯂꯩꯔꯒ ꯆꯍꯤ 50 ꯁꯨꯔꯦ ꯍꯥꯏꯅ ꯑꯃ ꯇꯧꯁꯤꯟꯒꯅꯤ꯫ ꯃꯗꯨꯒꯨꯝꯕꯒꯤ ꯌꯨꯡꯈꯤꯕ ꯅꯨꯡ, ꯃꯗꯨꯒꯨꯝꯕꯒꯤ ꯌꯨꯡꯈꯤꯕ ꯆꯩꯗꯨꯅ ꯀꯩꯗꯧꯔꯦ? ꯆꯍꯤ 20 ꯃꯇꯨꯡꯗꯗꯤ ꯀꯩꯗꯧꯔꯅꯤ? ꯈꯣꯡꯅ ꯈꯨꯠꯅ ꯁꯣꯛꯎꯔꯀꯥꯟꯗꯗꯤ ꯀꯩꯗꯧꯔꯦ? ꯃꯤꯒꯤ ꯍꯤꯁꯇ꯭ꯔꯤꯗ ꯑꯇꯝꯅ ꯁꯤꯡꯅꯔꯦ꯫ ꯃꯤꯒꯤ ꯀꯩꯅꯣꯗ ꯍꯦꯛꯇ ꯉꯁꯥꯏ ꯑꯇꯝꯅ ꯈꯣꯡꯒꯣꯏꯅꯔꯦ ꯀꯥꯏꯅ ꯍꯦꯛꯇ ꯕꯗꯅꯥꯝ ꯄꯤꯅ ꯍꯣꯠꯅꯔꯛꯑꯦꯕꯀꯣ꯫ ꯁꯤꯗꯤ ꯏꯆꯟ ꯆꯥꯅ ꯁꯤꯗꯤ ꯌꯥꯝ ꯇꯧꯍꯩꯗꯕ ꯊꯕꯛ꯫ ꯑꯗꯨꯅ ꯁꯤꯒꯨꯝꯕ ꯃꯌꯥꯝꯁꯤꯡꯁꯤ ꯑꯩꯈꯣꯏ ꯍꯥꯏꯖꯅꯤꯡꯉꯤꯗꯅ, ꯏꯕꯨꯡꯉꯣ ꯏꯕꯦꯝꯃ ꯃꯌꯥꯝꯗꯨꯅꯦ ꯀꯣ, ꯃꯥꯒꯤ ꯕ꯭ꯌꯨꯔꯣꯀ꯭ꯔꯦꯠ ꯑꯣꯐꯤꯁꯥꯔ ꯃꯌꯥꯝ ꯂꯩꯔꯤꯕ ꯍꯥꯏꯇꯥꯔꯦꯀꯣ, ꯃꯥꯒꯤ ꯇꯧꯐꯝ ꯊꯣꯛꯄ ꯀꯣ, ꯐꯝ ꯄꯥꯏꯕꯤꯔꯤꯕ ꯀꯃꯤꯁꯅꯔꯗꯩ ꯍꯧꯔꯀꯥꯟꯗ, DCꯗꯩ ꯍꯧꯔꯀꯥꯟꯗ ꯂꯩꯕꯤꯔꯤꯕ ꯃꯌꯥꯝꯁꯤꯡꯁꯨ ꯊꯃꯣꯏ ꯁꯦꯡꯕ ꯑꯃ ꯆꯪꯉꯦꯕꯀꯣ꯫ ꯊꯃꯣꯏ ꯁꯦꯡꯂꯝꯒꯗꯤ ꯃꯅꯤꯄꯨꯔꯁꯤ ꯀꯟꯕꯤꯔꯝꯃꯣꯕ꯫ ꯍꯤꯁꯇ꯭ꯔꯤ ꯌꯥꯝ ꯐꯖꯕ ꯍꯤꯁꯇ꯭ꯔꯤ ꯑꯃ ꯄꯨꯊꯣꯛꯄ ꯊꯝꯕꯤꯔꯝꯃꯨ, ꯍꯤꯁꯇ꯭ꯔꯤ ꯐꯖꯅ ꯅꯩꯅꯕꯤꯔꯝꯃꯨ, ꯍꯥꯏ ꯊꯝꯕꯤꯔꯝꯃꯨ ꯒ꯭ꯌꯥꯟ ꯇꯥꯅ꯫ ꯃꯆꯥ ꯁꯦꯡꯅ ꯁꯦꯡꯅ ꯉꯁꯤ ꯇꯨꯡꯒꯤ ꯃꯤꯔꯣꯟꯁꯤꯡꯗ ꯈꯠꯅ ꯆꯩꯅꯕ ꯅꯠꯇ꯭ꯔꯒ ꯁꯥꯎꯅꯕ ꯅꯠꯇ꯭ꯔꯒꯅ ꯇꯨꯡꯒꯤ ꯃꯤꯔꯣꯟꯁꯤꯡꯗ ꯀ꯭ꯔꯥꯏꯝ ꯑꯃ ꯊꯣꯛꯍꯜꯂꯒꯨꯝꯁꯦ ꯍꯥꯏꯇꯥꯔꯒꯗꯤ, ꯑꯁꯦꯡꯕ ꯍꯤꯁꯇ꯭ꯔꯤꯗ ꯌꯨꯝꯐꯝ ꯑꯣꯏꯔꯒ ꯇꯨꯡꯒꯤ ꯂꯥꯛꯀꯗꯧꯕ ꯃꯤꯔꯣꯟ ꯑꯃꯗ ꯐꯖꯕ ꯇꯥꯡꯀꯛ ꯅꯥꯏꯅ ꯑꯩꯈꯣꯏ ꯃꯩꯇꯩꯒꯤꯁꯨ ꯁꯤꯅꯤꯀꯣ, ꯅꯥꯒꯥꯒꯤꯁꯨ ꯁꯤꯅꯤꯀꯣ, ꯀꯨꯀꯤꯒꯤꯁꯨ ꯁꯤꯅꯤꯀꯣ, ꯑꯗꯒꯤ ꯄꯥꯉꯜꯒꯤ, ꯃꯤꯇꯩ ꯄꯥꯉꯜꯒꯤꯁꯨ ꯁꯤꯅꯤꯀꯣ, ꯑꯗꯒꯤ ꯄꯥꯏꯇꯦꯒꯤꯁꯨ ꯁꯤꯅꯤ, ꯋꯥꯠꯑꯦꯚꯔ ꯏꯊꯅꯤꯛ ꯀꯝꯃꯨꯅꯤꯇꯤ ꯂꯩꯔꯤꯕ ꯑꯗꯨꯒꯨꯝꯕ 34 ꯀꯝꯃꯨꯅꯤꯇꯤ ꯂꯩꯔꯤꯁꯤꯡꯁꯦ, ꯑꯄꯤꯛꯄ ꯑꯣꯏꯒꯦꯔꯥ ꯑꯆꯧꯕ ꯑꯣꯏꯒꯦꯔꯥ, ꯃꯥ ꯃꯥꯒꯤ ꯂꯩꯔꯤꯕ ꯁꯩꯗꯥꯡꯖꯔꯤꯕ ꯃꯌꯥꯝꯁꯤꯡꯗꯣ, ꯅꯣꯏꯒꯤ ꯃꯍꯨꯝꯁꯨ ꯁꯨꯃꯥꯏꯅ ꯃꯆꯥ ꯑꯃ ꯁꯥꯎ, ꯑꯗꯩ ꯑꯆꯧꯕ ꯁꯨꯃꯥꯏꯅ ꯂꯩꯒꯗꯧꯕꯅꯤ, ꯃꯆꯥ ꯁꯨꯃꯥꯏꯅ ꯂꯩꯒꯗꯧꯕꯅꯤ, ꯄꯥꯔꯇꯤꯀꯨꯂꯔ ꯃꯁꯥ ꯃꯁꯥ ꯃꯐꯝ ꯈꯪꯅ ꯈꯪꯅ ꯃꯐꯝ ꯆꯥꯅ ꯆꯥꯅ, ꯁꯤ ꯅꯠꯇꯕ ꯂꯣꯅ ꯌꯥꯗꯕ ꯍꯤꯁꯇ꯭ꯔꯤ ꯑꯃꯗ ꯁꯤꯗ ꯁꯦꯝꯖꯤꯟꯕ ꯌꯥꯔꯣꯏꯀꯣ, ꯇꯧꯒꯦ, ꯅꯤꯌꯣꯝ ꯆꯨꯝꯅ ꯊꯝꯕꯤꯔꯝꯃꯣ ꯂꯣꯏꯅꯀꯣ꯫ ꯊꯝꯕꯤꯔꯝꯃꯣ, ꯀꯅꯥꯝꯇ ꯌꯦꯠꯅꯔꯣꯏ꯫ ꯑꯗꯨꯗꯤ ꯀꯥꯏꯗꯒꯤ ꯆꯍꯤ ꯌꯦꯡꯉꯣ, ꯍꯧꯖꯤꯛ ꯑꯩ ꯍꯥꯏꯅꯦ, ꯀꯨꯀꯤ ꯇꯦꯔꯣꯔꯤꯁꯁꯤꯡ ꯅꯠꯇ꯭ꯔꯒ ꯀꯨꯀꯤꯁꯤꯡꯅ ꯉꯁꯤ ꯌꯨꯡꯉꯤꯕ ꯅꯨꯡ ꯃꯌꯥꯝꯁꯤꯕꯨ ꯃꯁꯤꯗ ꯐꯨꯛꯅ ꯍꯣꯠꯅꯕꯗꯀꯣ, ꯐꯨꯛꯅ ꯍꯣꯠꯅꯕ ꯃꯤꯔꯣꯟ ꯀꯌꯥ ꯁꯨꯝ ꯌꯦꯡꯕꯤꯌꯨ꯫ ꯃꯔꯝꯗꯤ ꯂꯩꯇꯕ ꯍꯤꯁꯇ꯭ꯔꯤ ꯌꯨꯡꯁꯤꯜꯂꯤ ꯄꯣꯠꯁꯛꯁꯦ꯫ ꯃꯁꯤꯗ ꯇꯦꯝꯊꯣꯛꯅ ꯍꯣꯠꯅꯕꯗꯅꯦ, ꯍꯌꯦꯡ ꯁꯤ ꯂꯩꯔꯒ ꯃꯩꯇꯩ ꯅꯠꯇꯦ, ꯑꯇꯣꯞꯄ ꯖꯥꯇꯤ ꯐꯨꯔꯨꯞ ꯈꯔꯒ ꯑꯃꯨꯛꯅꯦ, ꯅꯨꯡꯗꯣ ꯄꯩꯊꯍꯜꯂꯝꯃꯦ ꯀꯥꯏꯅ ꯑꯃꯨꯛ ꯇꯧꯔꯒ ꯑꯃꯨꯛ ꯊꯥꯡ ꯄꯥꯏꯅꯔꯛꯈꯤꯅꯤ꯫ ꯅꯨꯡꯗꯣ ꯑꯃꯨꯛ ꯌꯨꯡꯁꯤꯜꯂꯝꯃꯦ, ꯑꯗ ꯃꯈꯣꯡ ꯈꯔ ꯈꯣꯠꯂꯝꯃꯦ ꯍꯥꯏꯕꯁꯨ ꯑꯃꯨꯛ ꯊꯥꯡ ꯄꯥꯏꯅꯔꯛꯈꯤꯅꯤ ꯇꯥꯃꯣꯀꯣ꯫ ꯃꯁꯤ ꯀꯅꯥꯅ ꯊꯣꯛꯍꯟꯕꯅꯣ? ꯑꯗꯨ ꯇꯥꯔꯒꯗꯤ ꯑꯩꯈꯣꯏꯁꯤꯡꯁꯦ ꯊꯑꯣꯏꯅ ꯅꯨꯡꯁꯤꯅꯍꯟꯗꯅꯕ ꯑꯩꯈꯣꯏꯁꯦ ꯃꯈꯣꯡ ꯁꯣꯝꯕ ꯃꯤ ꯑꯃ ꯂꯩꯔꯦ ꯍꯥꯏꯕꯁꯤꯃ ꯑꯩꯈꯣꯏ ꯁ꯭ꯋꯥꯏꯗ ꯑꯩꯈꯣꯏ ꯆꯤꯡꯅꯗ ꯉꯝꯃꯛꯇ꯭ꯔꯦꯕꯀꯣ꯫ ꯑꯗꯨꯅ ꯉꯥꯏꯍꯥꯛ ꯂꯩꯔꯒ ꯅꯪꯒꯤ ꯅꯨꯡꯗꯣ ꯈꯔ ꯄꯩꯊꯍꯜꯂꯣꯏ, ꯅꯣꯏꯅꯤ ꯊꯥꯡ ꯄꯥꯏꯅꯔꯣ꯫ ꯉꯥꯏꯍꯥꯛ ꯂꯩꯔꯒ ꯅꯪꯒꯤ ꯅꯨꯡꯗꯣ ꯈꯔ ꯆꯦꯛꯈꯠꯂꯣ, ꯌꯣꯠꯇꯣ ꯈꯔ ꯆꯦꯛꯈꯠꯂꯣ, ꯇꯌꯥꯔ ꯈꯔ ꯍꯥꯞꯆꯤꯜꯂꯣ, ꯃꯩ ꯊꯥꯖꯤꯜꯂꯣ꯫ ꯑꯗꯩ ꯑꯗꯨꯝ ꯊꯥꯡ ꯄꯥꯏꯅꯔꯣ, ꯑꯗꯨꯝ ꯃꯉꯥꯏꯔꯦ ꯏꯁꯨ ꯑꯣꯏꯕ꯫ ꯑꯗꯨ ꯑꯗꯨꯝ ꯇꯧꯔꯒ ꯑꯗꯨꯝ ꯏꯟꯁꯤꯜꯂꯒ ꯊꯑꯣꯏ ꯂꯩꯕ ꯀꯥꯡꯕꯨ ꯑꯃ ꯌꯥꯎꯕ ꯃꯃꯤ ꯇꯥꯔꯛꯑꯦꯕ ꯏꯆꯟ꯫ ꯑꯗꯨꯅ ꯂꯩꯔꯤꯕ ꯏꯁꯨꯁꯦ ꯁꯦꯟꯇꯔꯒꯤ ꯂꯩꯔꯤꯕ ꯑꯗꯨꯒꯨꯝꯕ ꯉꯁꯥꯏꯒꯤ ꯃꯕꯨꯛꯆꯦꯜ ꯁꯦꯡꯗꯕ ꯃꯌꯥꯝꯁꯤꯡꯁꯦ, ꯋꯥꯠꯑꯦꯚꯔ ꯀꯪꯒ꯭ꯔꯦꯁ ꯑꯣꯏꯒꯦꯔꯥ, BJP ꯑꯣꯏꯒꯦꯔꯥ, ꯑꯦꯅꯤ ꯅꯦꯁꯅꯦꯜ ꯄꯣꯂꯤꯇꯤꯀꯦꯜ ꯄꯥꯔꯇꯤ ꯀꯣ, ꯗꯦꯜꯂꯤꯗ ꯄꯥꯜꯂꯤꯕ ꯑꯗꯨꯒꯨꯝꯕ ꯅꯦꯁꯅꯦꯜ ꯄꯣꯂꯤꯇꯤꯀꯦꯜ ꯄꯥꯔꯇꯤꯁꯤꯡꯁꯤꯅ ꯑꯄꯤꯛ ꯑꯄꯤꯛꯄ ꯐꯨꯔꯨꯞ ꯀꯣ, then ꯑꯃꯅ ꯃꯅꯤꯄꯨꯔꯒ ꯑꯇꯩ ꯁꯤꯗꯗꯤ ꯍꯥꯏꯖꯔꯣꯏꯀꯣ꯫ ꯄꯥꯔꯇꯤꯀꯨꯂꯔ ꯑꯩꯈꯣꯏ ꯃꯅꯤꯄꯨꯔꯁꯤꯗꯤ, ꯃꯅꯤꯄꯨꯔꯁꯤ ꯌꯥꯝ ꯀꯜꯂꯛꯄ ꯃꯣꯏꯅꯀꯣ, ꯌꯥꯝ ꯀꯜꯂꯛꯄ꯫ ꯑꯗꯨꯅ ꯃꯅꯤꯄꯨꯔꯁꯤ ꯅꯝꯁꯤꯜꯂꯒ ꯊꯝꯅꯕ ꯍꯣꯠꯅꯕꯗ ꯏꯁꯣꯔꯅ ꯄꯤꯔꯝꯕ ꯒꯤꯐꯇꯦꯠ ꯍꯥꯏꯇꯥꯔꯦ, ꯏꯁꯣꯔꯅ ꯄꯤꯔꯝꯕ ꯑꯩꯈꯣꯏ ꯈꯨꯗꯣꯜꯁꯤꯡꯁꯦ, ꯍꯧꯖꯤꯛ ꯁꯥꯟꯅꯕꯒꯤ ꯂꯝꯕꯤꯗ ꯍꯥꯏꯔꯣ, ꯏꯟꯗꯤꯌꯥꯒꯤ ꯃꯃꯥꯏ ꯄꯣꯔꯛꯏ ꯃꯌꯥꯝꯁꯤꯒꯤ ꯃꯅꯨꯡꯁꯤꯗ ꯃꯅꯤꯄꯨꯔꯒꯤ, ꯄꯤꯛꯈ꯭ꯔꯕ ꯃꯅꯤꯄꯨꯔꯁꯤꯒꯤ ꯁꯥꯟꯅꯔꯣꯏ ꯃꯌꯥꯝ ꯑꯃꯅ ꯉꯁꯤ ꯏꯟꯗꯤꯌꯥꯒꯤ ꯇꯪꯈꯥꯏ ꯑꯃ ꯃꯃꯥꯏ ꯄꯣꯔꯛꯑꯝꯒꯅꯤ꯫ ꯁꯤ ꯑꯩꯈꯣꯏ ꯍꯥꯏꯖꯤꯟꯕ ꯅꯠꯇꯦꯀꯣ꯫ ꯁꯤꯒꯨꯝꯕ ꯃꯌꯥꯝꯁꯤ ꯎꯔꯀꯥꯟꯗ ꯉꯁꯥꯏꯒꯤ ꯁꯅꯥꯒꯤ ꯂꯩꯕꯥꯛꯅꯤꯒ ꯍꯥꯏꯔꯤꯕ ꯏꯃꯥ ꯂꯩꯕꯥꯛ ꯃꯅꯤꯄꯨꯔꯁꯦ, ꯆꯍꯤ ꯄꯨꯋꯥꯔꯤ, ꯆꯍꯤ 4500 ꯄꯨꯋꯥꯔꯤ ꯂꯩ ꯍꯥꯏꯕꯁꯦ, ꯁꯤꯗꯒꯤ ꯊꯣꯛꯂꯛꯄ ꯈꯣꯅꯤ ꯃꯌꯥꯝꯁꯤꯡꯁꯦ ꯌꯥꯝ ꯀꯜꯂꯛꯄ ꯃꯣꯏꯅ꯫ ꯑꯗꯨꯅ ꯁꯤ ꯀꯜꯂꯛꯄꯁꯤ ꯃꯣꯏꯅ ꯑꯣꯏꯅ ꯍꯣꯠꯅꯕꯗ ꯑꯩꯈꯣꯏ ꯃꯁꯤꯗ ꯆꯥꯛ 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 ꯊꯤꯜꯂ ꯈꯠꯅꯍꯟꯕꯅꯦꯕ꯫ ꯃꯗꯨꯒꯨꯝꯕ ꯃꯌꯥꯝꯁꯤꯡꯗꯣ ꯈꯠꯅꯍꯜꯂꯣꯏꯒꯦ, ꯅꯠꯇ꯭ꯔꯒꯅ ꯕꯦꯕꯥꯔ ꯄꯤꯍꯟꯁꯦ ꯍꯥꯏꯇꯥꯔꯒꯗꯤ ꯑꯩꯈꯣꯏꯒꯤ ꯄꯣꯂꯤꯇꯤꯀꯦꯜ ꯄꯥꯔꯇꯤ ꯌꯥꯝ ꯂꯤꯡꯕ, ꯊꯃꯣꯏ ꯁꯦꯡꯕ ꯀꯣ, ꯄꯣꯂꯤꯇꯤꯀꯦꯜ ꯄꯥꯔꯇꯤ ꯌꯥꯝ ꯆꯥꯎꯅ ꯄꯩꯁꯥ ꯄꯥꯏꯕ ꯅꯠꯇ꯭ꯔꯒꯁꯨ ꯑꯩꯈꯣꯏ ꯊꯃꯣꯏ ꯁꯦꯡꯃꯤꯟꯅꯕ, ꯒꯠꯁ ꯂꯩꯕ, ꯂꯩꯕꯥꯛꯀꯤ ꯈꯟꯕ ꯑꯗꯨꯒꯨꯝꯕ ꯑꯩꯈꯣꯏ ꯃꯤꯔꯣꯟ ꯈꯔ ꯇꯧꯔꯀꯥꯟꯗ ꯑꯩꯈꯣꯏ ꯄꯤꯛꯆꯔꯁꯨ ꯍꯥꯏꯇꯥꯔꯦꯀꯣ, ꯑꯩꯈꯣꯏ ꯔꯤꯖꯅꯦꯜ ꯄꯥꯔꯇꯤ ꯑꯃꯇ ꯑꯣꯏꯖꯔꯒꯁꯨ, ꯔꯤꯖꯅꯦꯜ ꯄꯥꯔꯇꯤ ꯑꯃꯗ ꯂꯩꯖꯔꯒꯁꯨ ꯃꯤ ꯒꯠꯁ ꯂꯩꯕ ꯃꯤ ꯈꯔ ꯇꯧꯔꯀꯥꯟꯗ ꯑꯩꯈꯣꯏ ꯇꯉꯥꯏ ꯐꯗꯅ ꯑꯩꯈꯣꯏ ꯃꯅꯤꯄꯨꯔꯁꯤ ꯀꯟꯅꯅꯕ ꯁꯦꯟꯇꯔꯒꯤ ꯂꯩꯔꯤꯕ ꯑꯗꯨꯒꯨꯝꯕ ꯄꯣꯂꯤꯇꯤꯀꯦꯜ ꯂꯤꯗꯔꯁꯤꯡꯁꯦ ꯃꯨꯛꯊꯦꯠꯅꯕ ꯉꯝꯕꯀꯣ, ꯃꯨꯛꯊꯦꯠꯅꯕ ꯉꯝꯕ ꯑꯩꯈꯣꯏ ꯑꯗꯨꯒꯨꯝꯕ ꯃꯤꯔꯣꯟ ꯈꯔ ꯁꯦꯝꯕ ꯃꯊꯧ ꯇꯥꯔꯛꯏꯕꯀꯣ꯫ ꯑꯗꯨꯅ ꯁꯤꯒꯨꯝꯕ ꯃꯌꯥꯝꯁꯤ ꯑꯣꯏꯅ ꯍꯣꯠꯅꯕ ꯃꯇꯝꯗ ꯉꯁꯥꯏꯒꯤ ꯑꯃꯅ ꯁꯨꯝꯅ ꯀꯥꯟꯗ ꯉꯁꯥꯏꯒꯤ ꯂꯨꯄꯥ ꯂꯥꯛ ꯂꯥꯛ ꯇꯣꯂꯣꯞ ꯆꯥꯍꯜꯂꯒ, ꯑꯗꯩ ꯀꯔꯣꯔ ꯀꯔꯣꯔ ꯀꯥꯏꯊꯔꯒ ꯐꯝꯃꯒ ꯀꯣꯂꯣꯝ ꯄꯥꯏꯍꯜꯂꯒ ꯅꯦꯛꯇꯥꯏ ꯄꯨꯜꯍꯜꯂꯒ ꯀꯣꯠ ꯏꯜꯍꯜꯂꯒ, ꯑꯩꯈꯣꯏ ꯐꯝꯃꯤꯟꯅꯔꯤꯕ ꯑꯩꯈꯣꯏ ꯃꯔꯤꯁꯦ ꯅꯨꯡꯁꯤꯅꯗꯅꯕ ꯍꯥꯏꯅ ꯃꯁꯤꯗ ꯀꯔꯤ ꯀꯥꯝꯁꯤꯒꯦꯅ ꯁꯨꯝ ꯑꯃꯅ ꯗ꯭ꯔꯣꯌꯤꯡ ꯌꯦꯛꯄꯅꯤꯗꯣ꯫ ꯑꯩꯈꯣꯏꯅ ꯁꯨꯝ ꯅꯥꯀꯟꯗ ꯂꯩꯇ ꯂꯩꯇ ꯉꯁꯥꯏꯒꯤ ꯑꯩꯈꯣꯏ ꯃꯔꯤꯁꯦ, ꯃꯔꯤ ꯃꯉꯥ ꯇꯥꯁꯟꯅꯕ ꯍꯣꯠꯅꯔꯒ ꯂꯩꯕꯥꯛ ꯀꯟꯅ ꯍꯣꯠꯅꯖꯔꯛꯄꯅꯤꯗꯣ꯫ ꯑꯃꯅ ꯁꯨꯝ ꯅꯥꯀꯟꯗ ꯀꯔꯣꯔꯒ ꯂꯥꯛꯀ ꯍꯩꯊꯔꯒ ꯀꯣꯂꯣꯝ ꯐꯖꯕ ꯄꯤꯔꯒ ꯁꯨꯝ ꯗ꯭ꯔꯣꯌꯤꯡ ꯑꯃ, ꯆꯦ ꯀꯣꯂꯣꯝ ꯄꯤꯔꯒ ꯇꯥꯃꯣꯅ ꯑꯃ, ꯑꯩꯅ ꯑꯃ, ꯇꯥꯃꯣꯅ ꯑꯃ, ꯅꯪꯅ ꯑꯃ, ꯏꯆꯟꯅ ꯑꯃ ꯇꯧꯔꯒ ꯑꯩꯈꯣꯏ ꯃꯁꯦꯟꯁꯦ ꯅꯨꯡꯁꯤꯅꯗꯅꯕ ꯍꯥꯏꯇꯥꯔꯦꯀꯣ, ꯄ꯭ꯂꯥꯟ ꯇꯧꯔꯒ ꯁꯨꯝ ꯅꯥꯀꯟꯗ ꯌꯥꯈꯠꯂꯛꯏꯗꯣ ꯑꯃꯅ ꯈꯦꯠꯅꯕꯁꯤꯗꯃꯛꯀꯣ꯫ ꯑꯗꯨꯅ ꯁꯤꯒꯨꯝꯕ ꯃꯌꯥꯝ ꯑꯁꯤ ꯂꯥꯛꯄ ꯄꯣꯠ ꯑꯃꯅꯤꯅ ꯑꯩꯈꯣꯏ ꯇꯉꯥꯏ ꯐꯗꯅ ꯑꯩꯈꯣꯏꯁꯦ ꯋꯥꯔꯁꯨ, then ꯑꯃꯅ ꯉꯁꯥꯏꯒꯤ ꯀꯔꯤ ꯍꯥꯏꯅꯤ, ꯂꯩꯇ꯭ꯔꯁꯨ ꯂꯥꯏꯔꯔꯁꯨ ꯑꯩꯈꯣꯏꯁꯦ ꯇꯁꯦꯡꯅ ꯑꯩꯈꯣꯏꯒꯤ ꯑꯣꯏꯕ ꯆꯞ ꯆꯥꯕ ꯑꯗꯨꯒꯨꯝꯕ ꯐꯤꯔꯦꯞ ꯑꯃ ꯂꯧꯃꯤꯟꯅꯕ ꯃꯇꯝꯗꯣ ꯍꯧꯖꯤꯛꯇꯤ ꯑꯣꯏꯔꯦ ꯍꯥꯏꯕ ꯋꯥꯐꯝꯁꯦ ꯁꯨꯃꯥꯏꯅ ꯊꯝꯖꯒꯦ ꯁꯤꯅꯤ꯫ ꯑꯣꯀꯦ, ꯌꯥꯝ ꯂꯥꯛꯆꯒꯦ ꯑꯣꯖꯥ꯫ ꯗꯥꯏꯂꯣꯒꯀꯤ ꯃꯇꯥꯡꯁꯦ ꯍꯥꯏꯕ ꯇꯥꯔꯦ, ꯑꯩꯈꯣꯏꯒꯤ ꯃꯩꯇꯩ ꯑꯃꯗꯤ ꯀꯨꯀꯤꯒꯤ ꯃꯔꯛꯇ ꯗꯥꯏꯂꯣꯒꯁꯦ ꯀꯌꯥꯔꯛ ꯇꯧꯈ꯭ꯔꯦ꯫ ꯋꯥꯈꯜ ꯇꯥꯃꯤꯟꯅꯕꯁꯦ ꯁꯨꯡꯉꯝ ꯉꯝꯈꯤꯗ꯭ꯔꯕ ꯉꯥꯛꯇꯅꯦ꯫ ꯑꯗꯨꯕꯨ ꯑꯃꯨꯛ ꯋꯥꯈꯜ ꯇꯥꯃꯤꯟꯅꯕꯒꯤ ꯐꯤꯕꯝ ꯂꯥꯛꯑꯀꯥꯟꯗ ꯄꯣꯄꯨꯂꯔ ꯒꯚꯔꯟꯃꯦꯟ ꯑꯃ ꯁꯦꯝꯅꯕꯒꯤ ꯈꯣꯡꯊꯥꯡꯁꯦ, ꯊꯧꯔꯥꯡꯁꯦ ꯄꯥꯏꯈꯠꯂꯛꯀꯅꯤ ꯍꯥꯏꯔꯤ꯫ ꯑꯗꯨ ꯑꯣꯏꯇꯥꯔꯗꯤ ꯍꯟꯗꯛꯀꯤꯁꯤꯅ ꯑꯃꯨꯛ ꯀꯔꯝꯕ ꯃꯈꯜꯒꯤ ꯑꯩꯈꯣꯏꯒꯤ ꯗꯥꯏꯂꯣꯒ ꯇꯧꯔꯀꯥꯟꯗ ꯑꯩꯈꯣꯏꯒꯤ ꯋꯥꯈꯜ ꯇꯥꯃꯤꯟꯅꯗꯣꯏꯅꯣ ꯍꯥꯏꯕ ꯀꯣꯏꯁꯟ ꯑꯃꯁꯨ ꯂꯥꯛꯏ꯫ ꯑꯗꯨ ꯑꯣꯏꯇꯥꯔꯒꯗꯤ ꯚꯥꯏꯂꯦꯟꯒꯤ ꯊꯕꯛ ꯆꯠꯊꯔꯒ ꯂꯩꯔꯤꯕ, ꯑꯗꯨꯒ ꯑꯩꯈꯣꯏꯒꯤ ꯃꯈꯣꯏꯒꯤ ꯑꯣꯏꯕ ꯗꯤꯃꯥꯟ, ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤꯒꯤ ꯗꯤꯃꯥꯟꯁꯦ ꯐꯪꯗ꯭ꯔꯤ ꯐꯥꯎꯕ ꯑꯩꯈꯣꯏ ꯄꯣꯂꯤꯇꯤꯀꯦꯜ ꯗꯥꯏꯂꯣꯒ ꯅꯠꯇ꯭ꯔꯒ ꯑꯦꯅꯤ ꯗꯥꯏꯂꯣꯒꯁꯦ ꯁꯨꯡꯇꯧ ꯇꯧꯔꯣꯏꯅ ꯂꯩꯔꯕ, ꯚꯥꯏꯂꯦꯟꯁꯀꯤ ꯊꯕꯛꯁꯤꯅ ꯑꯗꯨꯃꯛ ꯆꯠꯊꯔꯒ ꯂꯩꯔꯕ ꯒ꯭ꯔꯨꯞꯁꯤꯒ ꯀꯔꯝꯕ ꯃꯈꯜꯒꯤ ꯋꯥꯈꯜ ꯇꯥꯃꯤꯟꯅꯕꯗꯣ ꯂꯥꯛꯇꯣꯔꯤꯁꯦ ꯍꯥꯏꯕ ꯀꯣꯏꯁꯟꯗꯨꯅꯤ ꯍꯧꯖꯤꯛ ꯂꯩꯔꯤꯕꯁꯦ꯫ ꯑꯣꯖꯥꯒꯤ ꯇꯥꯖꯦ ꯀꯃꯥꯏꯅ ꯊꯝꯕꯤꯅꯤꯡꯉꯤ? ꯑꯍꯥꯟꯕꯃꯛꯇꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯖꯥꯠ ꯂꯩꯀꯥꯏ ꯈꯨꯝꯖꯔꯤ꯫ ꯉꯁꯤ ꯅꯪꯒꯤ ꯁꯨꯝ ꯊꯤꯕꯤꯔꯤꯕ ꯃꯗꯣꯝꯆꯥ ꯑꯃꯗꯤ ꯀꯥꯎꯟꯁꯤꯂꯔ ꯏꯆꯟ ꯆꯥꯟ, ꯑꯃꯗꯤ ꯁ꯭ꯇꯥꯐ ꯈꯨꯗꯤꯡꯃꯛ ꯈꯨꯔꯨꯝꯖꯔꯤ꯫ ꯏꯁꯝ ꯁꯝꯅ ꯏꯆꯟ ꯆꯥꯟ, ꯃꯁꯤ ꯊꯣꯏꯅ ꯉꯛꯅꯤꯡꯉꯥꯏꯗꯤ ꯑꯣꯏꯗꯦ ꯀꯣ꯫ ꯑꯗꯨꯝ ꯑꯩꯅ ꯁꯨꯝ ꯌꯦꯡꯖꯕꯗ ꯃꯁꯤ ꯏꯁꯝ ꯁꯝꯅ ꯑꯩꯅ ꯍꯥꯏꯔꯀꯥꯟꯗ, ꯁꯝꯊꯤꯡ ꯍꯥꯟꯅ ꯑꯩꯈꯣꯏꯒꯤ ꯕꯤꯖꯤꯅꯦꯁ ꯄꯨꯜꯂꯝꯕꯀꯣ, ꯀꯔꯕꯥꯔ ꯄꯨꯜꯂꯝꯕꯗ ꯉꯁꯥꯏꯒꯤ ꯁꯥꯎꯅꯔꯀꯥꯟꯗ ꯉꯁꯥꯏꯒꯤ ꯑꯩꯒꯤ ꯊꯨꯡꯐꯝ ꯊꯣꯛꯄ ꯁꯤꯌꯥꯔ ꯊꯨꯅ ꯁꯨꯅ ꯐꯪꯗ꯭ꯔꯤ, ꯃꯥꯒꯤꯅ ꯁꯤ ꯐꯪꯗꯧꯅꯤ, ꯑꯩꯅ ꯁꯤ ꯐꯪꯗꯧꯅꯤ, ꯑꯗꯨꯅ ꯁꯤꯌꯥꯔ ꯁꯨꯅꯗ꯭ꯔꯤ ꯍꯥꯏꯕꯒꯤ ꯑꯩꯈꯣꯏ ꯁꯨꯕ ꯉꯥꯏꯕꯒꯤ ꯇꯥꯏꯞꯇꯅꯤꯗ ꯍꯧꯖꯤꯛ ꯂꯩꯅꯔꯤꯁꯤꯀꯣ꯫ ꯁꯦꯟꯇꯔꯅ ꯁꯥꯟꯅꯩ ꯂꯤꯂꯥꯁꯦ, ꯁꯦꯟꯇꯔꯅ ꯁꯥꯟꯅꯩ ꯂꯤꯂꯥꯁꯦ ꯑꯩꯈꯣꯏ ꯁꯦꯟꯇꯔꯁꯤꯅ ꯃꯃꯥ ꯃꯄꯥꯅꯦꯅ ꯂꯧꯕꯤꯔꯀꯥꯟꯗ ꯀꯣ, ꯃꯆꯥ ꯑꯅꯤ ꯑꯍꯨꯝ ꯄꯣꯛꯑꯦ꯫ ꯈ꯭ꯋꯥꯏ ꯁꯥꯊꯤꯕ, ꯅꯝꯕꯔ 4 ꯆꯥꯕ, ꯑꯣꯛꯇꯕ ꯃꯆꯥꯗꯨ, ꯑꯗꯨꯒꯤ ꯅꯤꯡꯉꯥꯏꯗꯨꯅꯤ ꯍꯧꯖꯤꯛ ꯊꯦꯝꯃꯤꯁꯤꯀꯣ꯫ ꯑꯗꯨꯒ ꯑꯃꯨꯛ ꯈ꯭ꯋꯥꯏꯗꯒꯤ ꯐꯩꯌꯦꯅ ꯈꯜꯂꯤꯕ ꯃꯆꯥ ꯀꯣ, ꯒ꯭ꯌꯥꯟ ꯇꯥꯏꯌꯦꯅ ꯈꯜꯂꯤꯕ ꯃꯆꯥꯗꯨꯁꯨ ꯑꯗꯨꯝ ꯑꯗꯨꯒꯤ ꯃꯔꯛꯇꯨꯗ ꯑꯗꯨꯝ ꯌꯥꯔꯒ ꯆꯠꯂꯤꯕꯁꯤꯁꯨ ꯑꯉꯛꯄ ꯑꯃꯅꯤ ꯍꯥꯏꯇꯥꯔꯦꯀꯣ꯫ ꯊꯣꯏꯅ ꯉꯛꯅꯤꯡꯉꯥꯏ ꯑꯣꯏꯗꯦ꯫ ꯑꯗꯨꯅ ꯂꯩꯔꯤꯕ ꯏꯁꯨꯁꯤ ꯍꯧꯖꯤꯛ ꯑꯩꯈꯣꯏꯅ ꯁꯨꯝ ꯇꯥꯖꯕ ꯃꯇꯝꯗ, ꯁꯕꯖꯦꯛ ꯇꯨ ꯀꯔꯦꯛꯁꯟ, ꯂꯥꯟꯕ ꯆꯨꯝꯕ ꯇꯣꯉꯥꯟ ꯊꯝꯃꯀꯥꯟꯗ, ꯍꯧꯖꯤꯛꯇꯤ ꯄꯣꯄꯨꯂꯔ ꯒꯚꯔꯟꯃꯦꯟ ꯑꯃ ꯁꯦꯝꯕꯁꯤ ꯀꯨꯀꯤꯁꯤꯡꯒꯤꯁꯨ ꯃꯤꯅꯤꯁꯇꯔ ꯄꯥꯝꯕꯒꯤ ꯏꯟꯇꯦꯟꯁꯟ ꯑꯗꯨꯝ ꯐꯣꯡꯗꯣꯛꯏ꯫ ꯁꯨꯝ ꯃꯣꯏꯅ ꯍꯥꯏꯅꯔꯛꯄ ꯄꯣꯠꯇꯨꯅꯤ ꯑꯩꯈꯣꯏ ꯎꯖꯔꯤꯁꯤꯀꯣ꯫ ꯑꯗꯨꯒ ꯁꯨꯗ ꯂꯩꯕ ꯀꯥꯡꯕꯨꯁꯤꯡꯁꯤꯅ ꯍꯧꯖꯤꯛꯁꯦ ꯀꯩꯒꯨꯝꯕ ꯄꯣꯄꯨꯂꯔ ꯒꯚꯔꯟꯃꯦꯟ ꯑꯃ ꯁꯦꯝ ꯇꯥꯔꯒꯗꯤ, ꯃꯣꯏ ꯀꯨꯀꯤꯒꯤ MLA 10ꯁꯤꯒꯤ ꯃꯅꯨꯡꯗ ꯑꯩꯈꯣꯏꯒꯤ ꯃꯣꯏꯒꯤ ꯑꯣꯏꯕ ꯑꯗꯨꯝ ꯃꯤꯅꯤꯁꯇꯔ ꯈꯔ ꯍꯥꯏꯇꯥꯔꯦꯀꯣ, ꯃꯤꯅꯤꯁꯇꯔ ꯈꯔ ꯍꯥꯏꯇꯥꯔꯦꯀꯣ, ꯖꯣꯕ ꯍꯥꯏꯗꯤ ꯃꯔꯝ ꯆꯥꯕ ꯃꯤꯅꯤꯁꯇꯔ ꯈꯔ ꯄꯤꯕ, ꯄꯣꯔꯠꯐꯣꯂꯤꯑꯣ ꯈꯔ ꯄꯤꯌꯨ ꯍꯥꯏꯕꯒꯤ, ꯂꯧꯒꯅꯤ ꯍꯥꯏꯕꯒꯤ ꯏꯟꯇꯦꯟꯁꯟ ꯑꯃ ꯐꯣꯡꯗꯣꯛꯄꯒꯤ ꯁꯤꯒꯅꯦꯜ ꯑꯃ ꯑꯗꯨꯝ ꯎꯏ꯫ ꯑꯗꯨꯒ ꯑꯃꯨꯛ then ꯁꯨꯗ ꯂꯩꯇꯕ ꯀꯥꯡꯕꯨ ꯈꯔꯅ ꯑꯃꯨꯛ ꯀꯩꯒꯨꯝꯕ ꯃꯤꯅꯤꯁꯇꯔ ꯂꯧꯅꯤ ꯍꯥꯏꯕ ꯇꯥꯔꯒꯗꯤ, ꯑꯍꯛꯄ ꯆꯩꯔꯥꯛ ꯄꯤꯒꯅꯤ ꯀꯥꯏꯅ ꯃꯣꯏ ꯃꯁꯦꯟ ꯍꯥꯏꯅꯕ ꯁꯨꯝ ꯄ꯭ꯔꯦꯁ ꯃꯦꯗꯤꯌꯥꯗ ꯁꯨꯝ ꯎꯖꯕꯅꯤꯀꯣ꯫ ꯃꯗꯨꯃꯛꯅ ꯑꯆꯨꯝꯕ ꯑꯣꯏꯔꯝ ꯇꯥꯔꯒꯗꯤ, ꯏꯆꯟ ꯆꯥꯟ, ꯃꯣꯏꯁꯤ ꯌꯥꯝ ꯆꯥꯎꯕ ꯄꯣꯂꯤꯇꯤꯀꯦꯜ ꯗ꯭ꯔꯃꯥ ꯑꯃ ꯑꯗꯨꯝ ꯆꯠꯊꯔꯤ ꯍꯥꯏꯕꯁꯤꯃꯁꯨ ꯍꯥꯏꯕ ꯌꯥꯏ꯫ ꯃꯔꯝꯗꯤ ꯍꯧꯖꯤꯛꯁꯤ 44th number ꯂꯩꯔꯝꯕ ꯀꯣ, ꯃꯃꯥꯡꯗ 21 ꯂꯩꯔꯝꯃꯦ, 24 ꯂꯩꯔꯝꯃꯦ, 27 ꯄ꯭ꯂꯁ ꯂꯩꯔꯦ, ꯑꯩꯈꯣꯏ ꯃꯤ ꯑꯍꯨꯝꯅ ꯉꯥꯏꯔꯦ ꯀꯥꯏꯅ ꯁꯨꯝ ꯃꯊꯪꯗ ꯍꯥꯏꯔꯒ ꯂꯥꯛꯈꯤꯕ ꯁꯤꯀ꯭ꯋꯦꯟꯁꯇꯨꯒꯤ ꯄꯔꯦꯡꯗ ꯂꯥꯛꯀꯥꯟꯗ ꯍꯧꯖꯤꯛ 44 ꯄ꯭ꯂꯁ ꯂꯩꯈ꯭ꯔꯦꯀꯣ꯫ 44 ꯄ꯭ꯂꯁꯁꯤꯒ, 44ꯁꯤꯒ, then ꯑꯃꯅ ꯉꯁꯥꯏꯒꯤ ꯂꯦꯝꯍꯧꯔꯤꯕ ꯀꯨꯀꯤꯒꯤ ꯂꯩꯕꯥꯛ ꯊꯨꯒꯥꯏꯕ ꯄꯥꯝꯕ MLA 10ꯁꯤꯒ ꯄꯋꯥꯔꯁꯤ ꯀꯌꯥꯝ ꯌꯥꯝꯅ ꯈꯦꯠꯅꯔꯛꯀꯦꯕꯨ, ꯀꯨꯀꯤꯒꯤ MLA 10ꯒꯤ ꯄꯋꯥꯔꯁꯤ ꯌꯥꯝ ꯋꯥꯡꯈ꯭ꯔꯖꯥꯠꯅꯤꯗꯀꯣ꯫ 44 ꯃꯋꯥ ꯂꯧꯔꯛꯄꯣꯠꯇꯦ ꯍꯧꯖꯤꯛ ꯅꯠꯇ꯭ꯔꯥ? ꯑꯗꯣ ꯍꯧꯖꯤꯛꯁꯤ ꯇꯉꯥꯏ ꯐꯗꯅ ꯑꯩꯈꯣꯏꯅ ꯈꯪꯅꯤꯡꯉꯤꯁꯤ, 44ꯒꯤ ꯂꯩꯔꯤꯕ ꯊꯧꯅꯥꯁꯤ ꯌꯥꯝ ꯐꯩ, ꯑꯩꯈꯣꯏꯅꯁꯨ ꯊꯥꯒꯠꯂꯤꯀꯣ꯫ ꯇꯧꯕꯇꯕꯨ ꯃꯣꯏꯅ ꯄꯣꯄꯨꯂꯔ ꯒꯚꯔꯟꯃꯦꯟ ꯑꯃ ꯁꯦꯝꯕꯅꯤ, ꯁꯦꯝꯅꯕ ꯑꯩꯈꯣꯏ ꯍꯣꯠꯅꯖꯔꯦ, ꯑꯩꯈꯣꯏ ꯑꯌꯥꯕ ꯄꯤꯔꯦ, ꯑꯩꯈꯣꯏ ꯍꯣꯠꯅꯔꯕꯅꯤ ꯀꯥꯏ ꯍꯥꯏꯕ ꯋꯥꯍꯩꯁꯤꯒꯤ ꯃꯔꯨꯝ ꯀꯣꯊꯔꯛꯄ ꯃꯇꯝꯗ ꯑꯩꯈꯣꯏꯅ ꯄ꯭ꯔꯖꯥ ꯑꯣꯏꯅ ꯇꯥꯖꯅꯤꯡꯕꯁꯦ, ꯋꯤꯗꯤꯟ this month, ꯍꯟꯗꯛ ꯊꯥꯁꯤꯒꯤ ꯃꯅꯨꯡꯁꯤꯗ ꯀꯔꯤꯒꯨꯝꯕ ꯁꯔꯀꯥꯔ ꯁꯦꯝꯅꯕ ꯄꯤꯕ ꯆꯦ ꯑꯁꯤꯗ ꯀꯔꯤꯒꯨꯝꯕ ꯌꯥꯔꯛꯇ꯭ꯔꯕ ꯒꯣꯚꯔꯅꯔꯅ, ꯑꯩꯈꯣꯏ ꯃꯔꯤ ꯂꯩꯅꯕ ꯀꯝꯄꯤꯇꯦꯟ ꯀꯣꯔꯠ ꯆꯠꯀꯅꯤ ꯍꯥꯏꯕꯒꯤ ꯒꯠꯁ ꯑꯃ ꯊꯣꯛꯂꯛ ꯇꯥꯔꯒꯗꯤꯀꯣ, ꯑꯦꯁ ꯄꯔ ꯁꯨꯄ꯭ꯔꯤꯝ ꯀꯣꯔꯠꯀꯤ ꯃꯥꯒꯤ ꯑꯣꯔꯗꯔꯒꯤ ꯃꯇꯨꯡ ꯏꯟꯅ ꯃꯁꯤ ꯃꯥꯒꯤ ꯇꯣꯉꯥꯟꯕ ꯅꯝꯕꯔꯤꯡꯒꯨꯝꯕ ꯍꯥꯏꯇꯥꯔꯦꯀꯣ, ꯃꯁꯤꯡ ꯁꯨꯅ ꯂꯩꯖꯔꯒꯗꯤ ꯈꯨꯗꯛꯇ ꯃꯗꯨ PR ꯂꯩꯖꯔꯒꯁꯨ ꯃꯗꯨ ꯒꯣꯔꯃꯦꯟ ꯁꯦꯝꯈꯤꯅꯕꯒꯤ ꯑꯣꯏꯕ ꯗꯥꯏꯔꯦꯛꯇꯤꯞꯁꯦ ꯄꯤꯕ ꯌꯥꯕꯒꯤ ꯄꯋꯥꯔ ꯂꯩ ꯍꯥꯏꯔꯤꯕꯀꯣ꯫ ꯑꯗꯨ ꯑꯣꯏꯇꯥꯔꯒꯗꯤ ꯃꯣꯏꯅ ꯑꯩꯈꯣꯏꯒꯤ ꯅꯝꯕꯔ ꯑꯣꯐ ꯃꯁꯤꯡꯗꯨ ꯂꯩꯖꯔꯕꯅꯤꯅ ꯒꯚꯔꯅꯔꯗ ꯑꯩꯈꯣꯏ ꯃꯇꯝ ꯆꯥꯅ ꯑꯩꯈꯣꯏ ꯔꯤꯄꯣꯔꯠ ꯇꯧꯔꯦ, ꯃꯁꯤ ꯋꯤꯗꯤꯟ this ꯃꯟꯁꯤꯒꯤ ꯃꯅꯨꯡꯁꯤꯗ ꯀꯩꯒꯨꯝꯕ ꯌꯥꯗ ꯇꯥꯔꯒꯗꯤ ꯅꯦꯛꯁ ꯃꯟꯗ ꯑꯩꯈꯣꯏ ꯃꯔꯤ ꯂꯩꯅꯕ ꯀꯝꯄꯤꯇꯦꯟ ꯀꯣꯔꯠ ꯆꯠꯂꯅꯤꯒ ꯍꯥꯏꯕꯁꯤ ꯌꯥꯝ ꯒꯠꯁ ꯂꯩꯅ ꯐꯣꯡꯕ ꯑꯣꯏꯇꯥꯔꯒꯗꯤ ꯄ꯭ꯔꯖꯥ ꯑꯃ ꯑꯣꯏꯅ ꯑꯩꯈꯣꯏꯁꯨ ꯌꯦꯡꯖꯕ ꯃꯇꯝꯗ, ꯑꯦ, ꯈꯔ ꯇꯧꯔꯛꯇꯣꯔꯦꯀꯣ ꯍꯟꯗꯛꯇꯤꯒ ꯍꯥꯏꯕꯁꯤ ꯊꯃꯣꯏꯗ ꯂꯩꯖꯒꯗꯧꯕꯅꯤ ꯍꯥꯏꯇꯥꯔꯦꯀꯣ꯫ ꯑꯗꯨꯕꯨ ꯁꯝꯇꯥꯏꯝꯁ ꯑꯩꯈꯣꯏ ꯍꯥꯏꯐꯝ ꯊꯣꯛꯄ ꯍꯥꯏꯔꯦ, ꯌꯦꯡ ꯇꯥꯔꯦ ꯑꯩꯈꯣꯏ ꯀꯩꯅꯣꯒꯤ, ꯁꯦꯟꯇꯔꯒꯤ ꯗꯌꯥꯅꯤꯒ ꯍꯥꯏꯕ ꯃꯑꯣꯡ ꯑꯃ ꯁꯨꯝ ꯆꯠꯄꯅꯤꯅ꯫ ꯑꯦꯟ then ꯍꯧꯖꯤꯛ ꯆꯠꯊꯔꯤꯕ ꯂꯤꯂꯥꯁꯤꯗꯤ ꯁꯦꯡꯅ ꯍꯥꯏꯔꯒꯗꯤ, ꯁꯦꯡꯅ ꯑꯩꯈꯣꯏ ꯃꯩꯇꯩꯒꯤ ꯂꯩꯔꯤꯕ, ꯉꯁꯥꯏ ꯑꯩꯈꯣꯏ ꯑꯍꯟ ꯑꯅꯤꯅ ꯍꯥꯏꯕꯤꯈꯤꯕꯗꯣ, ꯑꯩꯈꯣꯏꯒꯤ ꯂꯩꯔꯤꯕ ꯌꯨꯅꯤꯇꯤ, ꯑꯩꯈꯣꯏꯒꯤ ꯂꯩꯅꯔꯤꯕ ꯅꯨꯡꯁꯤꯅꯕ ꯃꯔꯤ, ꯑꯗꯒꯤ then ꯑꯃꯒ ꯑꯃꯒ ꯂꯩꯅꯔꯤꯕ ꯉꯁꯥꯏꯒꯤ ꯁ꯭ꯇꯔꯦꯡ ꯁꯥꯒꯠꯂꯤꯕ ꯃꯌꯥꯝꯁꯤꯡꯁꯤ ꯇꯁꯦꯡꯅ ꯃꯁꯤ ꯋꯥꯟ ꯕꯥꯏ ꯋꯥꯟ ꯊꯨꯒꯥꯏꯅꯕ ꯍꯣꯠꯅꯕ ꯑꯗꯨꯒꯨꯝꯕ ꯄ꯭ꯂꯥꯅꯤꯡ ꯑꯆꯧꯕ ꯑꯃ ꯌꯥꯎꯁꯤꯜꯂꯛꯑꯕꯅꯦꯕꯀꯣ꯫ ꯑꯁꯤ ꯄꯣꯂꯤꯇꯤꯀꯦꯜꯒꯤ ꯑꯣꯏꯕ, ꯔꯥꯖꯅꯤꯇꯤꯒꯤ ꯑꯣꯏꯕ ꯈꯣꯡꯆꯠꯇ ꯐꯅ ꯍꯥꯏ ꯁꯥꯕꯒꯤ ꯋꯥꯅꯤ, ꯍꯧꯖꯤꯛ ꯇꯧꯔꯛꯏꯁꯤꯅꯤꯗꯅ꯫ ꯍꯧꯖꯤꯛ ꯃꯊꯧꯅꯥ ꯂꯩꯔꯒꯗꯤ ꯑꯔꯥꯝꯕꯥꯏ ꯇꯦꯡꯒꯣꯜ, ꯈꯨꯗꯝ ꯑꯣꯏꯅ ꯉꯁꯥꯏ ꯇꯥꯃꯣ ꯇꯣꯝꯆꯥꯅ ꯍꯥꯏꯕꯤꯈꯤꯕꯗꯣ, ꯑꯔꯥꯝꯕꯥꯏ ꯇꯦꯡꯒꯣꯜꯅ ꯍꯟꯗꯛ ꯂꯧꯔꯤꯕ ꯔꯣꯜꯁꯤ ꯇꯁꯦꯡꯅ ꯍꯥꯏꯇꯥꯔꯒꯗꯤ ꯃꯤꯌꯥꯝꯅꯁꯨ ꯌꯥꯏ, ꯒꯚꯔꯟꯃꯦꯟꯅꯁꯨ ꯌꯥꯏ꯫ ꯃꯔꯝ ꯒꯚꯔꯟꯃꯦꯟꯅꯁꯨ ꯌꯥꯏ ꯍꯥꯏꯕꯒꯤ ꯃꯔꯝꯗꯤ ꯑꯩꯈꯣꯏ ꯃꯣꯏꯅ ꯒꯚꯔꯅꯔꯅ ꯃꯃꯥꯡꯗ ꯊꯣꯛꯈꯤꯕ ꯑꯩꯈꯣꯏꯒꯤ CM resign ꯇꯧꯈ꯭ꯔ ꯃꯇꯨꯡ, ꯗꯦꯠ 9/2/2025ꯇ ꯃꯅꯤꯄꯨꯔꯒꯤ ꯍꯥꯟꯅ ꯑꯣꯏꯕꯤꯔꯝꯕ ꯑꯣꯅꯔꯦꯕꯜ CM ꯇꯥꯃꯣ ꯕꯤꯔꯦꯟꯅ ꯔꯤꯖꯥꯏꯟ ꯍꯦꯛ ꯇꯧꯈ꯭ꯔ ꯃꯇꯨꯡꯗ, ꯗꯦꯠ 13ꯗ, 13 ꯐꯥꯎꯒꯤ ꯀꯔꯛꯁꯤꯗ ꯁꯔꯀꯥꯔ ꯑꯅꯧꯕ ꯂꯥꯛꯀꯗ ꯀꯟꯅ ꯄꯥꯅꯔꯝꯕꯅꯤ꯫ 13/2/2025ꯇ PR ꯊꯝꯖꯤꯜꯂꯛꯏꯅꯦꯕꯀꯣ, ꯏꯟꯗꯦꯝꯅꯤꯇꯤ ꯁꯁꯄꯦꯟꯁꯟ ꯊꯝꯖꯤꯜꯂꯛꯏꯅꯤ꯫ ꯑꯗꯨꯒ then ꯑꯃꯨꯛ ꯒꯚꯔꯅꯔꯅ ꯍꯦꯛ ꯆꯥꯔꯖ ꯂꯧꯕ, ꯃꯥꯅ ꯍꯦꯛ ꯐꯝ ꯄꯨꯕ ꯍꯦꯛ ꯍꯧꯔꯛꯄꯒ, ꯗꯦꯠ 20ꯗ ꯃꯥꯅ ꯏꯂꯤꯒꯦꯜ ꯑꯥꯔꯝ ꯃꯌꯥꯝꯁꯤꯡꯁꯦ ꯋꯤꯗꯤꯟ 7 ꯗꯦꯖ ꯃꯅꯨꯡꯗ ꯁꯔꯦꯟꯗꯔ ꯇꯧꯒꯗꯧꯕꯅꯤ ꯃꯥꯅ ꯑꯣꯔꯗꯔ ꯊꯣꯛꯇꯣꯛꯏꯅꯤ, ꯅꯠꯇ꯭ꯔꯥ? ꯑꯗꯨꯒꯤ 7 ꯗꯦꯖ ꯃꯅꯨꯡꯗꯨꯗ ꯑꯦꯒꯦꯟ ꯑꯃꯨꯛ ꯁꯦꯀꯦꯟ ꯁ꯭ꯇꯦꯖꯀꯤ ꯑꯃꯨꯛ ꯀꯩꯗꯧꯔꯦ? ꯗꯦꯠ 20 ꯊꯣꯛꯄ ꯑꯣꯔꯗꯔꯁꯤꯅ 27ꯗ 7 ꯗꯦꯖ ꯐꯥꯈ꯭ꯔꯦ꯫ 28ꯇꯒꯤꯅ ꯑꯃꯨꯛ ꯅꯦꯛꯁ ꯑꯣꯔꯗꯔ ꯑꯃ ꯊꯣꯛꯄꯗꯨ ꯀꯨꯀꯤꯒꯤꯗꯤ ꯅꯋꯥ ꯂꯧꯗꯦ, ꯑꯩꯈꯣꯏ ꯅꯣ ꯁꯔꯦꯟꯗꯔ ꯍꯥꯏꯒꯠꯂꯛꯏꯅꯤ ꯄ꯭ꯔꯃꯥꯅꯤꯀꯣ꯫ ꯑꯗꯨ ꯑꯩꯈꯣꯏ ꯃꯩꯇꯩꯒꯤꯗꯤ ꯀꯩꯗꯧꯔꯦ? ꯑꯔꯥꯝꯕꯥꯏ ꯇꯦꯡꯒꯣꯜꯁꯤ ꯒꯕꯔꯅꯔꯒ ꯇꯦꯕꯜꯗ ꯐꯖꯅ ꯆꯥ ꯉꯥꯡ ꯊꯛꯃꯤꯟꯅꯗꯅ, ꯋꯥꯔꯤ ꯁꯥꯟꯅꯃꯤꯟꯅꯗꯅ, ꯐꯔꯦ, ꯑꯩꯈꯣꯏꯁꯦ ꯔꯤꯂꯤꯖꯟꯒ ꯃꯔꯤ ꯂꯩꯅꯅ ꯑꯩꯈꯣꯏꯅ ꯁꯦꯝꯈꯤꯕ ꯑꯗꯨꯒꯨꯝꯕ ꯂꯨꯞ ꯑꯃ ꯑꯣꯏꯖꯕꯅꯤ ꯀꯣ, ꯙꯔꯃꯒ ꯃꯔꯤ ꯂꯩꯅꯕ ꯄꯣꯠ ꯑꯃꯅꯤ꯫ ꯑꯗꯨꯅ ꯅꯣꯏꯅ ꯐꯤꯕꯝꯁꯤꯅ ꯃꯔꯝ ꯑꯣꯏꯔꯀꯥꯟꯗ ꯅꯣꯏ ꯒꯣꯔꯃꯦꯟꯅ ꯇꯧꯕꯤꯔꯅꯤ ꯍꯥꯏꯔꯕꯅꯤꯅ ꯑꯩꯈꯣꯏ ꯅꯣꯡꯃꯩꯁꯨ ꯁꯤꯟꯅꯖꯔꯒꯦ꯫ Then ꯑꯃꯅ ꯊꯕꯛꯁꯤꯡꯁꯤ ꯉꯝꯅꯕ ꯍꯣꯠꯅꯕ ꯃꯇꯝꯗ ꯑꯩꯈꯣꯏꯒꯤ ꯑꯔꯥꯝꯕꯥꯏ ꯇꯦꯡꯒꯣꯜꯒꯤ ꯏꯆꯤꯟ ꯏꯅꯥꯎꯁꯤꯡꯗ ꯂꯩꯔꯝꯕ ꯅꯨꯡꯉꯥꯏꯇꯕ ꯃꯃꯤ, ꯍꯥꯏꯗꯤ ꯍꯧꯖꯤꯛꯁꯦ ꯚꯨꯠ ꯃꯆꯥ ꯈꯔ ꯊꯣꯛꯏꯗꯅꯀꯣ, ꯚꯨꯠ ꯈꯔ ꯊꯣꯛꯏꯗꯅ, ꯚꯨꯠ ꯃꯆꯥ ꯈꯔ ꯊꯣꯛꯏ ꯇꯥꯃꯣꯀꯣ, ꯚꯨꯠ ꯃꯆꯥꯁꯤꯡꯁꯤꯅ ꯌꯦꯡꯉꯤꯕ ꯂꯤꯂꯥꯁꯦ ꯇꯧꯍꯟꯕꯤꯗꯅꯕ, whatever any case, any suspicious, any suspected ꯀꯣ, ꯆꯤꯡꯅꯕ ꯂꯩꯔꯝꯕ, ꯆꯤꯡꯅꯕ ꯂꯩꯕ, ꯑꯗꯒꯤ ꯍꯥꯟꯅꯒꯤ ꯅꯨꯡꯉꯥꯏꯅꯗꯕ ꯃꯅꯨꯡ ꯂꯩꯔꯝꯕ ꯃꯌꯥꯝꯁꯤꯡꯁꯦ ꯌꯥꯔꯒꯗꯤ ꯑꯩꯈꯣꯏ ꯀꯣꯛꯊꯣꯛꯅꯔꯁꯤ ꯀꯣ꯫ ꯑꯩꯈꯣꯏ ꯒꯕꯔꯅꯔꯅ ꯄꯤꯕ ꯔꯤꯄꯣꯔꯠꯀꯤ ꯃꯇꯨꯡ ꯏꯟꯅ ꯑꯩꯈꯣꯏ ꯒꯕꯔꯅꯔꯕꯨ ꯑꯣꯅꯔ ꯇꯧꯖꯔꯦ, ꯑꯩꯈꯣꯏ ꯊꯥꯖꯕ ꯊꯝꯖꯔꯦ ꯀꯣ꯫ Then ꯑꯃꯅ ꯃꯈꯥ ꯇꯥꯅ ꯅꯣ ꯃꯣꯔ ꯅꯣꯡꯃꯩ ꯀꯥꯞꯍꯟꯕꯤꯔꯅꯨ ꯀꯣ, ꯑꯩꯈꯣꯏ ꯒꯕꯔꯅꯔꯅ ꯍꯥꯏꯕ ꯄꯣꯠꯇꯣ ꯑꯩꯈꯣꯏ ꯂꯣꯏ ꯌꯥꯖꯔꯒꯦꯅ ꯈꯨꯠꯂꯥꯏꯁꯨ ꯁꯔꯦꯟꯗꯔ ꯇꯧꯍꯜꯂꯦ꯫ ꯑꯔꯣꯟꯕ ꯅꯠꯇꯦ ꯇꯧꯔꯤ ꯊꯕꯛꯇꯣ꯫ ꯐꯥꯔꯁ MRꯗ ꯑꯣꯄꯟ ꯀꯣ, ꯄ꯭ꯔꯦꯁ ꯑꯃꯗꯤ ꯏꯂꯦꯛꯇ꯭ꯔꯣꯅꯤꯛ ꯃꯦꯗꯤꯌꯥ ꯃꯌꯥꯝ ꯌꯥꯎꯅ, ꯃꯅꯤꯄꯨꯔꯒꯤ ꯏꯃꯥ ꯏꯕꯦꯟ ꯃꯌꯥꯝ ꯌꯥꯎꯅ, ꯙꯨꯝ ꯙꯥꯝ ꯇꯧꯅ, ꯑꯗꯒꯤ ꯃꯔꯤ ꯂꯩꯅꯕ ꯀꯟꯁꯔꯟ IPS officer ꯃꯌꯥꯝ ꯌꯥꯎꯅ, IAS officer ꯃꯌꯥꯝ ꯌꯥꯎꯗꯅ, ꯑꯗꯨꯗꯒꯤ ꯍꯦꯟꯗꯣꯛꯇꯅ ꯑꯃꯨꯛ ꯑꯇꯣꯞꯄ ꯑꯩꯈꯣꯏꯒꯤ ꯏꯟꯇꯦꯂꯤꯖꯦꯟꯁꯀꯤ ꯑꯆꯧ ꯑꯆꯧꯕ ꯇꯣꯞ ꯂꯤꯗꯔ ꯃꯌꯥꯝ ꯌꯥꯎꯔꯝꯒꯅꯤ ꯄ꯭ꯔꯃꯥꯅꯤꯀꯣ꯫ ꯃꯌꯥꯝ ꯌꯥꯎꯗꯅ ꯈꯨꯠꯂꯥꯏ ꯄꯨꯊꯣꯛꯇꯅ ꯈꯤꯟꯗꯅ, ꯈꯨꯠꯂꯥꯏ ꯃꯁꯤꯡ ꯊꯤꯗꯅ, ꯃꯔꯨ ꯃꯁꯤꯡ ꯊꯤꯗꯅ, ꯃꯈꯜ ꯃꯈꯜꯒꯤ ꯈꯨꯠꯂꯥꯏ ꯃꯌꯥꯝ ꯑꯃ ꯁꯞꯄꯣꯔꯠ ꯄꯤꯗꯅ, ꯑꯗꯨ ꯌꯥꯝꯅ ꯑꯣꯐꯤꯁꯤꯌꯦꯜꯂꯤ, ꯂꯤꯒꯦꯜꯂꯤ ꯃꯗꯨꯗ ꯌꯥꯅꯗꯅ ꯂꯩꯈꯤꯕ ꯄꯣꯠ ꯑꯃꯅꯦꯕꯀꯣ꯫ ꯑꯗꯣ ꯍꯧꯖꯤꯛꯁꯤ ꯉꯔꯥꯡ ꯅꯍꯥꯟꯒꯤ ꯑꯩꯈꯣꯏ ꯊꯣꯛꯄ ꯄ꯭ꯔꯣꯕ꯭ꯂꯦꯝꯁꯤꯗ ꯑꯩꯈꯣꯏꯅ ꯅꯨꯡꯉꯥꯏꯇꯕꯁꯤ, ꯉꯔꯥꯡ ꯅꯍꯥꯟꯒꯤ ꯑꯩꯈꯣꯏ ꯃꯣꯏꯒꯤ ꯀꯅꯟ ꯑꯃ ꯐꯥꯕꯁꯤ ꯀꯣ, ꯃꯣꯏꯅ ꯔꯤꯄꯣꯔꯠ ꯇꯧꯕ ꯃꯇꯝꯗ ꯑꯔꯥꯝꯕꯥꯏꯒ ꯇꯦꯡꯒꯣꯜꯒ ꯃꯔꯤ ꯂꯩꯅꯗꯦꯅ ꯃꯣꯏ ꯑꯍꯥꯟꯕꯗ ꯔꯤꯄꯣꯔꯠ ꯇꯧꯔꯝꯃꯦ꯫ Then ꯑꯃꯨꯛ ꯃꯣꯏꯅ ꯊꯣꯔꯛꯄ ꯄ꯭ꯔꯦꯁ ꯁ꯭ꯇꯦꯠꯃꯦꯟ ꯑꯃꯗ ꯑꯃꯨꯛ ꯀꯩꯗꯧꯔꯦ? 3rd May 2023 ꯀꯣ, 2023ꯒꯤ 3rd Mayꯗꯒꯤ ꯊꯣꯔꯛꯄ ꯏꯔꯥꯡꯁꯤꯒꯤ ꯃꯅꯨꯡꯗ ꯀꯣ, ꯊꯣꯛꯍꯟꯅꯤꯡꯗꯕ ꯀ꯭ꯔꯥꯏꯝ ꯃꯌꯥꯝ ꯑꯃ ꯆꯦꯟꯅꯔꯦ, ꯑꯗꯨꯗ ꯐꯥꯕꯅꯤꯅ ꯇꯥꯃꯣ ꯑꯃꯨꯛꯁꯨ ꯍꯥꯏꯅꯤꯀꯣ꯫ ꯑꯗꯨ ꯑꯣꯏꯇꯥꯔꯒꯗꯤ ꯉꯁꯥꯏꯒꯤ ꯑꯦꯔꯤꯌꯥꯁꯤꯗ ꯉꯁꯥꯏꯒꯤ ꯒꯕꯔꯅꯔꯅ ꯄꯤꯈꯤꯕ ꯃꯥꯒꯤ ꯊꯥꯖꯕꯗꯣ ꯑꯁꯤ not only four Arambai Tenggol ꯀꯣ, ꯑꯔꯥꯝꯕꯥꯏ ꯇꯦꯡꯒꯣꯜꯒꯤ ꯋꯥ ꯅꯠꯇꯦ, ꯑꯩꯈꯣꯏꯒꯤ MLAs ꯃꯌꯥꯝꯅ ꯇꯧꯔ ꯁꯦꯝꯈꯤꯕ ꯚꯤꯂꯦꯖ ꯚꯣꯂꯟꯇꯤꯌꯔ ꯐꯣꯔꯁ ꯀꯥꯏꯅ ꯑꯃ ꯂꯩ, ꯂꯣꯀꯦꯜ ꯂꯣꯀꯦꯜꯒꯤ ꯃꯌꯥꯝ ꯂꯩꯖꯔꯤꯀꯣ, ꯈꯨꯟ ꯉꯥꯛꯄ ꯏꯆꯥ ꯏꯅꯥꯎ ꯃꯌꯥꯝ ꯂꯩꯔꯤ꯫ ꯍꯌꯦꯡ ꯃꯣꯏꯁꯤꯡꯁꯦ ꯃꯇꯝ ꯌꯦꯡꯉ ꯌꯦꯡꯉꯒ ꯀꯣ, ꯉꯁꯥꯏ ꯚꯨꯠ ꯃꯆꯥ ꯃꯆꯥ ꯅꯠꯇ꯭ꯔꯒ ꯃꯇꯝ ꯌꯦꯡꯉ ꯌꯦꯡꯉꯒ ꯁꯨꯝ ꯑꯃꯃꯝ ꯑꯅꯤꯅꯤ ꯁꯨꯝ ꯁꯨꯕꯒꯤ ꯐꯤꯕꯝ ꯑꯃ, ꯚꯨꯠ ꯁꯥꯟꯅꯕ ꯐꯤꯕꯝ ꯑꯃ, ꯁꯨꯝ ꯇꯧꯕꯒꯤ ꯐꯤꯕꯝ ꯑꯃ ꯍꯧꯖꯤꯛ ꯂꯥꯛꯑꯦꯕ, ꯏꯐꯣꯡ ꯐꯣꯡꯕ ꯄꯣꯠ ꯑꯣꯏꯔꯦꯕꯀꯣ꯫ ꯑꯗꯨ ꯑꯣꯏꯇꯥꯔꯒꯗꯤ ꯉꯁꯥꯏ ꯑꯦꯔꯤꯌꯥꯁꯤꯗ ꯑꯩꯈꯣꯏꯅ ꯍꯪꯖꯅꯤꯡꯉꯤꯁꯤ ꯉꯁꯥꯏ ꯍꯥꯏꯕꯤꯈꯤꯕꯗꯣ, ꯑꯁꯤꯒꯨꯝꯕꯒꯤ ꯁ꯭ꯇꯦꯖꯁꯤꯐꯥꯎꯗ ꯉꯁꯥꯏꯒꯤ ꯀꯔꯤ ꯍꯥꯏꯅꯤ, MLA ꯈꯔ ꯆꯪꯉꯨ ꯀꯅꯥꯗ, ꯒꯕꯔꯅꯔ ꯎꯅ ꯆꯪꯉꯨ ꯀꯅꯥꯗ, ꯃꯥꯒꯤꯁꯦ ꯑꯔꯥꯝꯕꯥꯏ ꯇꯦꯡꯒꯣꯜꯒ ꯃꯔꯤ ꯂꯩꯅꯅ ꯐꯥꯕ ꯅꯠꯇꯦ, ꯑꯇꯣꯞꯄꯒ ꯃꯔꯤ ꯂꯩꯅꯕ ꯑꯣꯏꯔ ꯃꯥꯜꯂꯦ ꯀꯥꯏꯅ MLA ꯈꯔꯁꯨ ꯍꯥꯏꯕ ꯑꯩꯈꯣꯏ ꯇꯥꯖꯩꯀꯣ꯫ ꯃꯗꯨꯗ ꯈꯜꯂꯒ ꯗꯥꯏꯇ ꯂꯧꯔꯒ ꯂꯧꯅꯤꯅ ꯆꯠꯂꯒ ꯉꯥꯡꯉꯨꯔꯤꯕ ꯑꯗꯨꯒꯤ MLAꯁꯤꯡꯗꯨꯅꯦ ꯑꯩꯈꯣꯏꯅ ꯉꯛꯏꯁꯦꯀꯣ꯫ ꯑꯩꯈꯣꯏꯅ ꯍꯥꯏꯖꯅꯤꯡꯉꯤꯗꯤ ꯏꯁꯨ ꯗꯦꯠ ꯉꯁꯥꯏꯒꯤ ꯑꯦꯔꯤꯌꯥꯁꯤꯗ ꯇꯉꯥꯏ ꯐꯗꯅ ꯄꯔꯁꯣꯅꯦꯜ ꯑꯣꯏꯕ ꯑꯗꯨꯒꯨꯝꯕ ꯉꯁꯥꯏ ꯀ꯭ꯔꯥꯏꯝ ꯃꯌꯥꯝ ꯂꯩꯔꯝꯃꯦ ꯍꯥꯏꯔꯒꯅ ꯃꯗꯨꯒꯤ ꯑꯣꯏꯕ ꯌꯥꯝꯅ ꯗꯤꯁꯇꯤꯡ ꯑꯣꯏꯕ ꯄꯣꯠ ꯑꯃ ꯄꯨꯊꯣꯛꯀꯥꯟꯗ ꯄꯣꯠꯇꯣ ꯑꯔꯥꯝꯕꯥꯏ ꯇꯦꯡꯒꯣꯜꯒꯤ ꯂꯥꯟꯁꯤꯒꯤ ꯍꯧꯗ꯭ꯔꯤꯉꯩ ꯃꯃꯥꯡꯗ ꯇꯧꯕꯤꯔꯝꯅꯤ ꯀꯌꯥꯝ ꯀꯥꯏꯕ? ꯑꯩꯈꯣꯏ ꯍꯥꯏꯖꯅꯤꯡꯉꯤꯁꯤꯀꯣ꯫ ꯂꯩꯔꯝꯕ ꯌꯥꯏ, ꯃꯣꯏꯒꯤ ꯇꯣꯉꯥꯟꯕ ꯏꯁꯨꯁ ꯃꯌꯥꯝ ꯂꯩꯔꯝꯃꯦ꯫ ꯑꯗꯨ ꯏꯁꯨ ꯐꯅ ꯑꯣꯏꯖꯔꯒꯁꯨ, ꯒꯕꯔꯅꯔꯒ ꯐꯝꯃꯤꯟꯅꯔ ꯃꯇꯨꯡꯗ ꯂꯧꯅꯈꯤꯕ ꯋꯥꯔꯦꯞ, ꯊꯥꯖꯅꯕ ꯄꯤꯅꯈꯤꯕ ꯃꯌꯥꯝꯗꯨꯒꯤ ꯃꯑꯣꯡꯗꯨ ꯌꯦꯡꯉꯨꯔꯀꯥꯟꯗꯗꯤ ꯍꯧꯖꯤꯛ ꯑꯣꯏꯔꯤꯕ ꯐꯤꯕꯝꯁꯦ ꯇꯁꯦꯡꯅ ꯍꯥꯏꯇꯥꯔꯒꯗꯤ ꯑꯩꯈꯣꯏ ꯉꯁꯥꯏꯒꯤ ꯃꯈꯨꯠ ꯆꯠꯂꯀꯥꯟꯗ ꯍꯥꯏꯇꯥꯔꯦꯀꯣ, ꯃꯤꯑꯣꯏꯕꯁꯦ ꯃꯈꯨꯠ ꯆꯠꯂꯀꯥꯟꯗ, ꯈꯨꯠꯄꯨ ꯆꯠꯂꯒꯗꯤ, ꯏꯆꯟ ꯆꯥꯟ, ꯋꯥꯟꯁ ꯃꯤꯑꯣꯏꯕꯁꯦ ꯁꯨꯝ ꯌꯦꯡꯉꯤꯅꯤꯀꯣ, ꯚꯨꯠ ꯁꯥꯟꯅꯕꯗꯕꯨ ꯚꯨꯠꯀꯤ ꯃꯈꯨꯠꯇ ꯍꯦꯛ ꯇꯥꯀꯥꯟꯗ ꯑꯗꯨꯝ ꯊꯣꯛꯎ ꯊꯣꯛꯎ ꯇꯧꯕ ꯍꯧꯅꯁꯥꯅꯤ ꯀꯩꯅꯣ, ꯄ꯭ꯔꯃꯥꯟꯅꯤ꯫ ꯑꯗꯨꯅ ꯀꯩꯁꯨ ꯍꯧꯖꯤꯛ ꯂꯩꯔꯤꯕ ꯏꯁꯨꯁꯤ ꯃꯇꯥꯡꯗ ꯑꯗꯨꯝ ꯃꯈꯨꯠ ꯆꯠꯂꯀꯥꯟꯗ ꯍꯥꯏꯅꯤꯡ ꯍꯥꯏꯅꯤꯡꯕ, ꯉꯥꯡꯅꯤꯡ ꯉꯥꯡꯅꯤꯡꯕ, ꯑꯗꯩ ꯄꯥꯅꯤꯡ ꯄꯥꯅꯤꯡꯕ ꯀꯦꯁ ꯃꯌꯥꯝ ꯄꯥꯜꯂꯀꯥꯟꯗ ꯉꯁꯤ ꯍꯥꯏꯔꯣꯏꯗꯕ ꯇꯧꯔꯣꯏꯗꯕ ꯃꯌꯥꯝ ꯇꯧꯁꯤꯜꯂꯛꯄ ꯁꯤꯗꯤ ꯑꯗꯨꯝ ꯆꯠꯅꯕꯤ ꯑꯣꯏꯅ ꯂꯩꯈ꯭ꯔꯦꯕꯀꯣ꯫ ꯑꯗꯨꯅ ꯍꯧꯖꯤꯛ ꯂꯩꯔꯤꯕ ꯏꯁꯨꯁꯤꯒꯤ ꯃꯇꯥꯡꯗ ꯑꯩꯈꯣꯏ ꯍꯥꯏꯖꯅꯤꯡꯉꯤꯁꯤ, ꯑꯩꯈꯣꯏꯒꯤ ꯂꯩꯔꯤꯕ 44 MLAꯒꯤ ꯄꯋꯥꯔꯒ 10 MLA ꯀꯨꯀꯤ ꯃꯅꯤꯄꯨꯔ ꯊꯨꯒꯥꯏꯕ ꯄꯥꯝꯕ ꯑꯗꯨꯒꯨꯝꯕ MLAꯒꯤ ꯄꯋꯥꯔꯒ ꯑꯅꯤꯁꯤ ꯌꯥꯝ ꯁꯣ ꯃꯦꯅꯤ ꯗꯤꯐ꯭ꯔꯦꯟꯁ ꯀꯣ꯫ ꯑꯗꯨꯅ ꯍꯧꯖꯤꯛ ꯂꯩꯔꯤꯕ ꯐꯤꯕꯝꯁꯤ ꯃꯇꯥꯡꯗ ꯑꯩꯈꯣꯏ ꯀꯩꯁꯨ ꯍꯥꯏꯅꯤꯡꯉꯥꯏ ꯂꯩꯇꯦ, ꯑꯩꯈꯣꯏ ꯈꯨꯠ ꯊꯤꯅꯤꯡꯉꯥꯏ ꯂꯩꯇꯦ꯫ ꯉꯁꯤ ꯃꯤꯌꯥꯝꯅ ꯍꯪꯅꯕ ꯄꯣꯠꯅꯤ, ꯄ꯭ꯔꯖꯥꯁꯤꯡꯅ ꯈꯪꯕ ꯄꯣꯠꯅꯤ꯫ ꯍꯧꯖꯤꯛ ꯍꯥꯏꯔꯛꯏꯕ ꯄꯣꯠ, ꯉꯁꯥꯏ ꯍꯪꯕꯤꯔꯤꯕ ꯀꯣꯏꯁꯟꯗꯨꯗ ꯅꯥꯀꯟ ꯑꯅꯤꯃꯛꯀꯤ ꯑꯣꯏꯕ ꯌꯥꯁꯟꯅꯕ ꯅꯨꯡꯁꯤꯅꯕ ꯅꯠꯇ꯭ꯔꯥ? ꯅꯥꯀꯟ ꯑꯅꯤꯃꯛꯀꯤ ꯑꯣꯏꯕ ꯌꯥꯁꯟꯅꯕ ꯅꯨꯡꯁꯤꯅꯕ, ꯍꯥꯏꯗꯤ ꯒ꯭ꯌꯥꯟ ꯇꯥꯅꯔꯝꯗꯕ ꯂꯩꯕꯁꯨ ꯒ꯭ꯌꯥꯟ ꯇꯥꯃꯤꯟꯅꯕ ꯌꯥꯕ ꯁ꯭ꯇꯦꯖ ꯑꯃ ꯂꯩꯔꯀꯥꯟꯗ ꯁꯔꯀꯥꯔ ꯁꯦꯝꯅꯤ ꯍꯥꯏꯕꯅꯦꯕ꯫ ꯍꯧꯖꯤꯛꯇꯤ ꯑꯗꯨꯒꯤ ꯑꯐꯣꯡꯕ ꯄꯣꯠ ꯑꯃ ꯍꯧꯖꯤꯛ ꯑꯣꯏꯔꯛꯑꯦꯕꯀꯣ꯫ ꯍꯥꯟꯅ ꯉꯁꯥꯏꯒꯤ ꯂꯥꯡꯉꯝꯕ ꯇꯧꯔꯝꯕ, ꯉꯁꯥꯏꯒꯤ ꯇꯧꯅꯤꯡꯉꯤꯕ ꯈꯣꯠꯅꯤꯡꯉꯤꯕ ꯃꯌꯥꯝꯁꯤꯡꯁꯦ ꯍꯧꯖꯤꯛꯇꯤ ꯀꯨꯀꯤꯒꯤ MLA 10ꯁꯤꯒꯤ ꯑꯌꯥꯕ ꯌꯥꯎꯗ꯭ꯔꯒꯗꯤ ꯁꯔꯀꯥꯔ ꯁꯦꯝꯕ ꯉꯝꯗꯕꯒꯤ, ꯁꯔꯀꯥꯔ ꯁꯦꯝꯕ ꯌꯥꯔꯣꯏꯗꯕ ꯃꯃꯤ ꯑꯃ ꯁꯨꯝ ꯇꯥꯁꯜꯂꯛꯑꯦꯕꯀꯣ꯫ ꯃꯔꯝꯗꯤ ꯃꯣꯏꯒꯤ ꯑꯄꯥꯝꯕ ꯃꯤꯅꯤꯁꯇꯔ ꯈꯔ ꯂꯧꯕ, ꯃꯣꯏꯒꯤ ꯑꯄꯥꯝꯕ ꯍꯥꯏꯔꯤꯕ ꯃꯌꯥꯝ, ꯗꯤꯃꯥꯟ ꯇꯧꯔꯤꯕ ꯃꯌꯥꯝꯁꯤꯡꯒꯤ ꯃꯅꯨꯡꯗ ꯃꯣꯏꯒꯤ ꯑꯣꯏꯕ ꯄꯣꯠ ꯑꯃ ꯍꯦꯛ ꯌꯥꯗ꯭ꯔꯤ ꯐꯥꯎꯕꯗ ꯁꯔꯀꯥꯔ ꯁꯦꯝꯕ ꯌꯥꯅꯤꯡꯗꯕ ꯃꯑꯣꯡ ꯑꯃ ꯁꯤ ꯁꯦꯟꯇꯔꯅ ꯍꯧꯖꯤꯛ ꯀꯥꯡꯊꯣꯔꯛꯑꯦꯕꯀꯣ꯫ ꯑꯗꯨ ꯉꯁꯥꯏ ꯑꯦꯔꯤꯌꯥꯁꯤꯗ ꯑꯩꯈꯣꯏ ꯀꯩꯗꯧꯒꯗꯒꯦ ꯍꯥꯏꯕ ꯀꯣꯏꯁꯟꯗꯗꯤ ꯏꯁꯥ ꯏꯁꯥꯅ ꯍꯪꯅꯕꯤꯔꯣ ꯀꯣ꯫ ꯑꯩꯈꯣꯏ ꯍꯥꯏꯖꯅꯤꯡꯉꯤꯁꯦ ꯉꯁꯥꯏ 44 MLA ꯌꯥꯎꯕꯤꯔꯤꯕ, ꯌꯥꯝꯅ ꯋꯦꯜ ꯑꯦꯖꯨꯀꯦꯇꯦꯠ ꯑꯣꯏꯔꯤꯕ, ꯊꯧꯅꯥ ꯐꯅ ꯉꯥꯡꯉꯤꯕ ꯃꯅꯤꯄꯨꯔ ꯄ꯭ꯔꯖꯥ ꯉꯁꯥꯏ ꯀꯝꯃꯨꯅꯤꯇꯤ 34 ꯍꯤꯡꯃꯤꯟꯅꯕ ꯃꯅꯨꯡꯁꯤꯗ ꯀꯨꯀꯤꯒꯤ ꯀ꯭ꯂꯥꯟꯗ ꯌꯥꯎꯔꯤꯕꯀꯣ, ꯑꯩꯈꯣꯏ ꯂꯩꯕꯥꯛ ꯊꯨꯒꯥꯏꯅ ꯍꯣꯠꯅꯕ ꯍꯥꯏꯇꯥꯔꯦ, ꯂꯩꯕꯥꯛ ꯊꯨꯒꯥꯏꯅꯕ ꯍꯣꯠꯅꯕꯗ ꯌꯥꯎꯔꯤꯕ, ꯇꯦꯔꯣꯔꯤꯁꯀꯤ ꯊꯕꯛ ꯇꯧꯔꯤꯕ, ꯗ꯭ꯔꯒ ꯃꯥꯐꯤꯌꯥ ꯀꯥꯡꯕꯨ ꯀꯣ, ꯃꯤꯆꯝ ꯍꯥꯠꯂꯤꯕ ꯑꯗꯨꯒꯨꯝꯕ ꯃꯤꯑꯣꯏꯁꯤꯡꯗꯨ ꯈꯥꯏꯗꯣꯛꯈ꯭ꯔ ꯃꯇꯨꯡꯗ ꯂꯦꯝꯍꯧꯔꯤꯕꯒꯤ ꯃꯌꯥꯝꯁꯤꯡꯁꯤꯒꯤ ꯗꯥꯏꯇꯅꯤ ꯂꯧꯔꯤꯕ ꯑꯗꯨꯒꯨꯝꯕ ꯂꯤꯗꯔꯁꯤꯡ ꯑꯣꯏꯕꯤꯔꯤꯁꯤꯡ ꯍꯧꯖꯤꯛꯁꯦ ꯀꯩꯗꯧꯒꯗꯒꯦ ꯗꯤꯁꯤꯖꯟ ꯂꯧꯕꯤꯌꯣꯕꯀꯣ꯫ ꯑꯩꯈꯣꯏ ꯍꯪꯖꯅꯤꯡ ꯀꯣꯏꯁꯟꯁꯦ꯫ ꯑꯗꯨꯅ ꯊꯣꯛꯍꯟꯅꯤꯡꯗꯕ ꯊꯧꯗꯣꯛ ꯃꯌꯥꯝ ꯑꯃ ꯊꯣꯛꯂꯛꯑꯀꯥꯟꯗ ꯉꯁꯤ ꯀꯔꯤ ꯍꯥꯏꯅꯤ, ꯏꯁꯥ ꯏꯁꯥꯒꯤ ꯀꯦꯟꯗ꯭ꯔ, ꯈꯨꯗꯝ ꯑꯣꯏꯅ MLA ꯈꯔꯒꯤ ꯀꯦꯟꯗ꯭ꯔꯗ ꯄ꯭ꯔꯃꯥꯟ ꯇꯧꯅꯁꯦꯕꯀꯣ꯫ MLA ꯈꯔꯒꯤ ꯀꯦꯟꯗ꯭ꯔ ꯍꯧꯖꯤꯛꯁꯦ ꯇꯉꯥꯏ ꯐꯗꯅ ꯂꯧꯃꯤ ꯃꯌꯥꯝ ꯑꯃ ꯂꯧ ꯎꯖꯅꯕ ꯍꯣꯠꯅꯕ ꯃꯇꯝꯗ ꯕꯐꯔ ꯖꯣꯟꯅ ꯈꯥꯏꯗꯣꯛꯇꯅ, ꯑꯗꯒꯤ ꯔꯦꯗ ꯖꯣꯟ, ꯑꯗꯒꯤ ꯑꯗꯨ ꯖꯣꯟ ꯈꯥꯏꯗꯣꯛꯇꯅ ꯂꯩꯔꯤꯕ ꯃꯌꯥꯝꯁꯤꯗ, ꯍꯥꯏ ꯀꯦꯅꯦꯜ, ꯂꯣ ꯀꯦꯅꯦꯜ ꯈꯥꯏꯗꯣꯛꯇꯅ ꯂꯩꯔꯤꯕ ꯖꯒꯥꯁꯤꯡꯁꯤꯗ ꯃꯩꯇꯩꯒꯤ ꯂꯩꯖꯔꯤꯕ ꯂꯧ ꯃꯌꯥꯝꯁꯤ ꯎꯕ ꯆꯪꯕꯗ ꯐ꯭ꯔꯤꯂꯤ ꯌꯥꯔꯕ꯭ꯔꯥ? ꯃꯁꯤ ꯑꯩꯈꯣꯏ ꯑꯗꯨꯒꯤ ꯌꯥꯗ꯭ꯔꯤꯕ MLAꯁꯤꯡꯒꯤ ꯑꯩꯈꯣꯏ ꯀꯣꯏꯁꯟ ꯍꯪꯖꯒꯦꯕꯀꯣ꯫ ꯑꯗꯨꯅ ꯑꯗꯨꯒꯨꯝꯕ ꯃꯌꯥꯝꯁꯤꯡꯗꯨꯒꯤ ꯑꯣꯏꯕ ꯊꯧꯅꯥꯗꯣ ꯃꯤ ꯃꯆꯥꯅ ꯀꯨꯝꯊꯔꯒ ꯏꯔꯣꯏ ꯐꯣꯡꯅ ꯍꯥꯠꯄ, ꯃꯤ ꯃꯆꯥꯅ ꯀꯨꯝꯊꯔꯒ ꯂꯧ ꯎꯕ ꯌꯥꯍꯜꯂꯣꯏ ꯍꯥꯏꯕ, ꯃꯤ ꯃꯆꯥꯅ ꯀꯨꯝꯊꯔꯒ ꯉꯁꯥꯏꯒꯤ ꯇꯧꯅꯤꯡ ꯇꯧꯅꯤꯡ ꯇꯧꯀꯥꯟꯗ ꯉꯁꯤ ꯑꯩꯈꯣꯏꯒꯤ ꯉꯁꯤꯗ ꯃꯨꯛꯇꯅ ꯆꯥꯎꯔ ꯃꯁꯤꯗ ꯆꯥꯎꯔꯕꯅꯤ ꯀꯥꯏꯅ ꯃꯁꯤꯗ ꯐꯟꯅ ꯉꯥꯡꯉꯤ ꯀꯥꯡꯕꯨꯁꯤꯡꯁꯦ ꯏꯁꯥꯅ ꯈꯪꯕꯤꯌꯣꯕꯀꯣ꯫ ꯑꯗꯨꯅ ꯑꯩꯈꯣꯏ ꯀꯩꯁꯨ ꯍꯦꯟꯅ ꯍꯥꯏꯅꯤꯡꯉꯥꯏ ꯂꯩꯇꯦ꯫ ꯏꯁꯥꯒꯤ ꯏꯊꯤꯛꯁ, ꯏꯁꯥꯒꯤ ꯀꯜꯆꯔ, ꯏꯁꯥꯒꯤ ꯐꯤꯂꯣꯁꯣꯐꯤ, ꯏꯁꯥꯒꯤ ꯅꯦꯁꯅꯦꯜ ꯁꯤꯝꯕꯣꯜ ꯃꯌꯥꯝ ꯂꯦꯡꯗꯅ ꯀꯥꯏꯗꯅ ꯂꯩꯖꯕ ꯑꯗꯨꯒꯨꯝꯕ ꯆꯍꯤ 4500ꯒꯤ ꯄꯨꯋꯥꯔꯤ ꯂꯩꯕ ꯃꯅꯤꯄꯨꯔꯒꯤ ꯇꯥꯡꯀꯛ ꯅꯥꯏꯕ ꯍꯤꯁꯇ꯭ꯔꯤ ꯑꯃ, ꯏꯄꯥ ꯏꯄꯨ ꯊꯝꯕꯤꯔꯝꯕ ꯍꯤꯁꯇ꯭ꯔꯤꯁꯦ ꯉꯁꯤ ꯇꯦꯟꯈ꯭ꯔ ꯃꯇꯝ ꯈꯔꯁꯤꯗ ꯀꯨꯀꯤ ꯇꯦꯔꯣꯔꯤꯁ, ꯗ꯭ꯔꯒ ꯃꯥꯐꯤꯌꯥ ꯀꯥꯡꯕꯨꯁꯤꯡꯅ ꯇꯦꯛꯇꯛꯄ ꯂꯥꯟ ꯃꯆꯥ ꯑꯃ ꯇꯧꯔꯀꯥꯟꯗ ꯉꯁꯤ ꯑꯩꯈꯣꯏꯒꯤ ꯍꯤꯁꯇ꯭ꯔꯤ ꯑꯃ ꯄꯨꯔꯥ ꯄꯦꯔꯥꯂꯥꯏꯁ ꯇꯧꯔꯀꯥꯟꯗ ꯄꯨꯔꯥ ꯃꯅꯤꯡ ꯍꯜꯍꯟꯕꯒꯤ ꯐꯤꯕꯝꯗ ꯎꯍꯟꯕꯁꯦ, ꯃꯁꯦ ꯅꯣꯏ ꯅꯣꯏꯒꯤ ꯁꯔꯨꯛ ꯌꯥꯎꯏ ꯀꯣ꯫ ꯍꯪꯒꯠꯅ ꯌꯦꯡꯀꯥꯟꯗ ꯉꯁꯥꯏ ꯀꯔꯤ ꯍꯥꯏꯅꯤ, ꯂꯝꯌꯥꯟꯕ ꯑꯩꯈꯣꯏꯒꯤ ꯂꯥꯏ ꯑꯣꯏꯈ꯭ꯔꯕ ꯑꯍꯟ ꯏꯕꯨꯡꯉꯣ ꯀꯣ, ꯃꯤꯡ ꯑꯣꯏꯅ ꯄꯟꯖꯔꯕꯗ ꯑꯩꯈꯣꯏꯒꯤ ꯂꯝꯌꯥꯟꯕ ꯏꯔꯥꯕꯣꯠ ꯀꯣ, ꯍꯤꯖꯝ ꯏꯔꯥꯕꯣꯠ, ꯑꯩꯈꯣꯏ ꯃꯥꯒꯤ ꯍꯤꯁꯇ꯭ꯔꯤ ꯑꯩꯈꯣꯏ ꯅꯩꯅꯕ ꯆꯪꯉꯤ ꯀꯣ꯫ ꯍꯤꯁꯇ꯭ꯔꯤ ꯅꯩꯅꯕ ꯆꯪꯉꯤ꯫ ꯑꯗꯨꯅ ꯂꯩꯕꯥꯛꯀꯤꯗꯃꯛ, ꯖꯥꯇꯤꯒꯤꯗꯃꯛ ꯈꯤꯇꯪꯗꯤ ꯀꯠꯊꯣꯛꯄꯤꯔꯀꯥꯟꯗ ꯑꯃꯨꯛꯇꯪꯗꯤ ꯃꯅꯤꯄꯨꯔ ꯀꯟꯅꯕ ꯍꯣꯠꯅꯕꯤꯕꯒꯤ ꯀꯩꯅꯣꯁꯤ, ꯊꯧꯅꯥꯁꯤꯗ ꯈꯤꯇꯪ ꯂꯧꯍꯟꯅꯤꯡꯕ ꯗꯥꯏꯇ ꯈꯔ ꯂꯩꯌꯦꯕꯀꯣ꯫ ꯑꯗꯨꯅ ꯁꯤꯗ ꯑꯩꯈꯣꯏ ꯀꯩꯁꯨ ꯍꯥꯏꯅꯤꯡꯉꯥꯏ ꯂꯩꯇꯦ꯫ ꯀꯟꯅ ꯍꯥꯏꯔꯨꯔꯒꯗꯤ ꯆꯥꯟ, ꯀꯟꯅꯒ ꯍꯥꯏꯔꯨꯔꯒꯗꯤ ꯀꯨꯀꯤ ꯅꯠꯇꯦ, ꯀꯨꯀꯤ ꯂꯩꯔꯤꯕ MLA 10ꯁꯤ ꯑꯩꯈꯣꯏ ꯀꯤꯕꯨ ꯀꯤꯗꯦ, ꯑꯩꯈꯣꯏꯒꯤꯗꯤ ꯁꯥꯊꯤ ꯁꯥꯊꯤꯕ ꯈꯔ ꯂꯩꯔꯤꯀꯣ꯫ ꯑꯗꯨꯅ ꯁꯤ ꯅꯨꯡꯉꯥꯏꯇꯕ ꯂꯩ꯫ ꯑꯗꯨꯅ ꯀꯟꯅ ꯍꯥꯏꯔꯨꯔꯒꯁꯨ ꯅꯨꯡꯉꯥꯏꯔꯣꯏ꯫ ꯑꯩꯈꯣꯏ ꯍꯥꯏꯖꯔꯤꯁꯤ ꯁꯤꯒꯤ ꯁ꯭ꯇꯦꯖ ꯌꯧꯁꯤꯜꯂꯛ ꯇꯥꯔꯒꯗꯤ ꯑꯩꯈꯣꯏ ꯀꯩꯗꯧꯃꯤꯟꯅꯒꯗꯒꯦ ꯍꯥꯏꯕꯁꯦ ꯌꯥꯝꯅ ꯑꯩꯈꯣꯏꯒꯤ ꯍꯩꯁꯤꯡꯅ ꯀꯣ, ꯌꯥꯝꯅ ꯊꯧꯅꯥ ꯂꯩꯅ ꯑꯩꯈꯣꯏꯒꯤ ꯑꯣꯏꯕ ꯂꯧꯃꯤꯟꯅꯕ ꯗꯤꯁꯤꯖꯟ ꯑꯃ ꯃꯇꯥꯡ ꯂꯧꯃꯤꯟꯅꯕ ꯃꯊꯧ ꯇꯥꯔꯦ꯫ ꯑꯗꯨꯅ ꯍꯧꯖꯤꯛ ꯂꯩꯔꯤꯕ ꯐꯤꯕꯝꯁꯤ ꯃꯇꯥꯡꯗ ꯑꯩꯈꯣꯏ ꯀꯨꯞꯅ ꯈꯨ ꯁꯦꯟꯅ ꯀꯣ, ꯂꯩꯔꯤꯕ ꯏꯆꯥ ꯏꯅꯥꯎ ꯃꯌꯥꯝꯁꯤꯡꯁꯤ ꯇꯁꯦꯡꯅ ꯑꯋꯥꯕ ꯇꯥꯍꯟꯕꯤꯗꯕ ꯀꯣ, ꯃꯣꯏ ꯃꯣꯏ ꯂꯩꯔꯝꯕ ꯑꯔꯥꯝꯕꯥꯏ ꯇꯦꯡꯒꯣꯜꯗ ꯅꯠꯇꯅ ꯈꯨꯟ ꯉꯥꯛꯄ ꯏꯆꯥ ꯏꯅꯥꯎꯁꯤꯡ, ꯂꯣꯀꯦꯜ ꯚꯤꯂꯦꯖ ꯚꯣꯂꯟꯇꯤꯌꯔ ꯐꯣꯔꯁ ꯃꯌꯥꯝ ꯂꯩꯕꯤꯔꯤꯕ, ꯂꯩꯀꯥꯏ ꯂꯩꯀꯥꯏꯒꯤ ꯈꯨꯟ ꯉꯥꯛꯄ ꯏꯆꯥ ꯏꯅꯥꯎ ꯂꯩꯕꯤꯔꯤꯕ, ꯏꯃꯥ ꯏꯕꯦꯟ ꯃꯌꯥꯝ ꯂꯩꯕꯤꯕ, ꯑꯗꯒꯤ ꯄꯥꯔꯇꯤꯀꯨꯂꯔꯂꯤ ꯑꯔꯥꯝꯕꯥꯏ ꯇꯦꯡꯒꯣꯜ ꯊꯣꯛꯄꯤꯔꯛꯄꯗꯨꯅ ꯃꯔꯝ ꯑꯣꯏꯔꯀꯥꯟꯗ ꯉꯁꯤ ꯃꯣꯏ ꯃꯣꯏꯅ ꯐꯝꯃꯤꯕ ꯑꯗꯨꯒꯨꯝꯕ ꯉꯁꯥꯏꯒꯤ AC ꯔꯨꯝꯒꯤ ꯑꯆꯧ ꯑꯆꯧꯕ ꯔꯨꯝꯒꯤ ꯀꯥꯒꯤ ꯒꯣꯔꯃꯦꯟꯅ ꯉꯁꯤ ꯀꯔꯣꯔ ꯀꯔꯣꯔ ꯀꯥꯏꯊꯗꯅ, ꯂꯥꯛ ꯂꯥꯛ ꯀꯥꯏꯊꯗꯅ ꯊꯝꯃꯤꯕ ꯑꯗꯨꯒꯨꯝꯕ AC room ꯀꯥꯗꯣ ꯑꯗꯨ ꯌꯧꯕ ꯉꯝꯈꯤꯗꯕꯅꯦ ꯍꯥꯏꯕꯁꯤ ꯈꯪꯕꯤꯕ ꯑꯃ ꯆꯪꯉꯦꯕꯀꯣ꯫ ꯑꯗꯣ ꯑꯗꯨꯒꯨꯝꯕ ꯃꯌꯥꯝꯁꯤꯡꯗꯣ ꯉꯁꯤ ꯂꯣꯏꯔ ꯃꯇꯨꯡ ꯀꯣ, ꯉꯥꯛꯈ꯭ꯔ ꯃꯇꯨꯡ, ꯁꯤꯕ ꯌꯥꯕ ꯁꯤꯈ꯭ꯔ ꯃꯇꯨꯡ, ꯃꯔꯅꯥꯏ ꯇꯥꯍꯟꯕꯒꯤ ꯃꯑꯣꯡꯗ ꯂꯥꯛꯇꯥꯔꯒꯗꯤ ꯃꯗꯨꯒꯤ ꯄꯥꯞꯇꯨꯁꯨ ꯃꯣꯏ ꯁꯣꯏ ꯄꯨꯅꯅꯦꯕꯀꯣ꯫ ꯑꯗꯨꯅ ꯂꯩꯔꯤꯕ ꯐꯤꯕꯝꯁꯦ ꯑꯩꯈꯣꯏ ꯉꯁꯥꯏ ꯑꯩꯈꯣꯏ ꯃꯃꯥꯡꯗꯁꯨ ꯑꯩꯅ ꯌꯥꯝ ꯇꯣꯏꯇꯅ ꯍꯥꯏꯖꯕꯗꯨꯅꯤ, ꯁꯔꯀꯥꯔ ꯁꯦꯝꯕꯁꯤꯗꯤ ꯍꯦꯛꯇ ꯄꯥꯛ ꯌꯥꯔꯣꯏ꯫ ꯃꯔꯝꯗꯤ ꯃꯁꯦ ꯌꯥꯝ ꯁꯥꯊꯤꯕ ꯏꯟꯗꯤꯌꯥ ꯒꯣꯔꯃꯦꯟꯒꯤ ꯄꯣꯂꯤꯁꯤ ꯑꯃꯒꯤ ꯃꯇꯨꯡ ꯏꯟꯅ ꯑꯩꯈꯣꯏ ꯚꯣꯠ ꯀꯥꯃꯤꯟꯅꯔꯤꯕ ꯑꯗꯨꯒꯨꯝꯕ ꯉꯁꯥꯏꯒꯤ ꯃꯣꯏꯒꯤ ꯔꯨꯂꯤꯡ ꯄꯥꯔꯇꯤ ꯍꯥꯏꯇꯥꯔꯦꯀꯣ, ꯑꯗꯨꯒꯨꯝꯕ MLAs ꯃꯌꯥꯝꯁꯤꯒꯤ ꯃꯔꯛꯇ ꯇꯧꯕ ꯉꯝꯕ ꯈꯔꯒ ꯃꯥꯟꯅꯃꯤꯟꯅꯔꯒ ꯍꯥꯏꯇꯥꯔꯦꯀꯣ, ꯄꯣ ꯑꯃ ꯌꯥꯠꯂꯀꯥꯟꯗ, ꯄꯣꯃꯤꯟ ꯑꯃ ꯌꯥꯠꯂꯀꯥꯟꯗ ꯉꯁꯥꯏꯒꯤ ꯉꯥꯏꯍꯥꯛ ꯁꯥꯎꯅꯕ ꯃꯥꯜꯍꯟꯕ ꯀꯣ, ꯈꯪꯖꯤꯟꯅꯕ, ꯍꯥꯏꯖꯤꯟꯅꯕ, ꯍꯨꯝꯖꯤꯟꯅꯕ ꯀꯣ, ꯉꯁꯤ ꯗꯦꯜꯂꯤꯗ ꯆꯦꯟꯅꯔꯤꯕ, ꯉꯥꯏꯍꯥꯛ ꯑꯃꯨꯛ ꯆꯦꯟꯅꯤ, ꯉꯥꯏꯍꯥꯛ ꯑꯃꯨꯛ ꯍꯥꯏꯅꯤ, ꯉꯥꯏꯍꯥꯛ ꯑꯃꯨꯛ ꯆꯦꯟꯅꯤ꯫ ꯄ꯭ꯔꯖꯥꯁꯤꯡꯁꯤꯅ ꯉꯁꯤ ꯐꯝ ꯄꯥꯏꯕꯤꯔꯤꯕ ꯏꯕꯨꯡ ꯏꯕꯦꯝꯃꯁꯤꯡꯁꯤꯗ ꯑꯣꯟꯁꯤꯜꯂꯛꯄ ꯌꯥꯏ, ꯑꯣꯟꯁꯤꯜꯂꯛꯄ ꯌꯥꯏ ꯀꯥꯏꯅ ꯍꯦꯛ ꯍꯥꯏꯔꯛꯄ ꯃꯤꯀꯨꯞ ꯃꯤꯀꯨꯞꯇꯅꯤ ꯍꯦꯛ ꯗꯦꯜꯂꯤ ꯌꯧꯔꯤꯁꯦ ꯀꯣ꯫ ꯁꯨꯝ ꯌꯦꯡꯕꯤꯌꯨꯀꯣ꯫ ꯀꯩꯅꯣꯝ ꯇꯧꯕ ꯌꯥꯏꯀꯣ ꯍꯟꯗꯛꯇꯤ ꯀꯥꯏ ꯍꯥꯏ ꯀꯥꯟꯗꯅꯦ ꯗꯦꯜꯂꯤ ꯌꯧꯔꯅꯤ, ꯃꯣꯏ 10, 20 ꯌꯧꯈ꯭ꯔꯅꯤ꯫ ꯑꯗꯩ ꯀꯩꯅꯣꯝ ꯇꯧꯔꯅꯤ ꯍꯥꯏ ꯀꯥꯟꯗꯗꯤ ꯃꯣꯏ ꯇꯣꯞ ꯂꯤꯗꯔ ꯈꯔ ꯆꯦꯟꯈ꯭ꯔꯅꯤꯀꯣ, ꯑꯥꯗ ꯎꯅꯔꯨꯔꯦꯅ ꯐꯣꯇꯣ ꯊꯥꯗꯣꯔꯛꯑꯅꯤꯀꯣ꯫ ꯑꯗꯣ ꯃꯗꯨꯒꯤ ꯃꯌꯥꯝꯗꯣ ꯏꯔꯥꯡꯗꯣ ꯂꯥꯛꯇꯣꯔꯦ ꯍꯥꯏꯕꯒꯤ ꯃꯒꯜꯗ ꯑꯩꯈꯣꯏ ꯎꯗ꯭ꯔꯤꯉꯩꯗ ꯀꯣ, ꯑꯣꯜꯔꯦꯗꯤ ꯃꯅꯤꯄꯨꯔ ꯀꯟꯅꯅꯕꯒꯤꯗꯃꯛꯇ ꯃꯣꯏ ꯂꯝꯕꯤ ꯄ꯭ꯂꯥꯟ ꯌꯥꯠꯄꯗꯤ ꯌꯥꯗꯕ꯭ꯔꯥ ꯍꯥꯏꯕ ꯀꯣꯏꯁꯟꯗꯨꯅꯤ꯫ ꯑꯗꯨꯅ ꯍꯧꯖꯤꯛ ꯐꯤꯕꯝꯁꯦ ꯔꯥꯖꯅꯤꯇꯤꯒꯤ ꯌꯥꯝ ꯁꯥꯊꯤꯕ ꯑꯗꯨꯒꯨꯝꯕ ꯗ꯭ꯔꯃꯥ ꯑꯃ ꯆꯠꯄ ꯄꯣꯠ ꯑꯃꯅꯤ꯫ ꯑꯗꯨꯅ ꯄꯥꯛ ꯁꯦꯝꯈꯤꯔꯣꯏ꯫ ꯍꯧꯖꯤꯛ ꯍꯟꯗꯛ ꯂꯩꯔꯤꯕ ꯏꯁꯨꯁꯤ ꯇꯁꯦꯡꯅ ꯍꯥꯏꯇꯥꯔꯒꯗꯤ PR ꯁꯥꯡꯊꯕ ꯌꯥꯅꯅꯕꯀꯣ, ꯁꯥꯡꯊꯕ ꯌꯥꯅꯅꯕ, then ꯃꯣꯏꯒꯤ ꯑꯣꯏꯕ ꯄꯣꯠ ꯈꯔ ꯃꯅꯨꯡꯗ ꯄꯣꯂꯤꯇꯤꯀꯦꯜꯒꯤ ꯑꯣꯏꯕ ꯃꯥꯒꯤ ꯁꯥꯊꯤꯕ ꯃꯥꯒꯤ ꯄꯣꯂꯤꯇꯤꯀꯦꯜ ꯃꯥꯏꯂꯦꯖ ꯈꯔ ꯂꯧꯅꯕ ꯌꯥꯅꯅꯕꯒꯤ ꯍꯣꯠꯅꯕꯒꯤ ꯗ꯭ꯔꯃꯥ ꯑꯃ ꯌꯥꯎꯔꯤ꯫ ꯑꯗꯨꯅ ꯂꯩꯔꯤꯕ ꯐꯤꯕꯝꯁꯤ ꯃꯣꯏ ꯃꯌꯥꯝꯒꯤ ꯂꯤꯂꯥꯗ ꯆꯝꯖꯔꯕ ꯏꯆꯥ ꯏꯅꯥꯎ ꯃꯌꯥꯝ ꯑꯃ ꯈꯨꯠꯂꯥꯏ ꯑꯣꯏꯅ ꯑꯩꯈꯣꯏꯒꯤ ꯚꯤꯛꯇꯤꯝ ꯀꯣ, ꯑꯋꯥꯕ ꯇꯥꯍꯜꯂꯀꯥꯟꯗ ꯉꯁꯥꯏꯒꯤ ꯑꯩꯈꯣꯏꯒꯤ ꯀꯦꯔꯤꯌꯔ ꯄꯨꯔꯥ ꯃꯥꯡꯕ ꯌꯥꯕ ꯂꯝꯕꯤꯗ ꯁꯤꯜꯂꯛꯄꯗꯨꯗꯤ ꯃꯗꯨꯗꯤ ꯐꯠꯇꯦ꯫ ꯑꯗꯨꯅ ꯃꯁꯤꯒꯤ ꯑꯣꯏꯕ ꯈꯪꯍꯧꯗꯕ ꯄꯥꯞ ꯑꯃ, ꯈꯪꯍꯧꯗꯕ ꯏꯁꯨ ꯑꯃ ꯑꯩꯈꯣꯏ ꯂꯥꯛꯑꯦ ꯍꯥꯏꯅꯤꯡꯉꯥꯏꯁꯨ ꯂꯩꯇꯦ꯫ ꯑꯗꯨꯅ ꯌꯥꯝ ꯆꯦꯛꯁꯤꯟꯅ ꯌꯦꯡꯕ ꯑꯃ ꯆꯪꯉꯤ꯫ ꯑꯗꯨ ꯂꯩꯕꯤꯔꯤꯕ ꯑꯩꯈꯣꯏ ꯉꯁꯥꯏ ꯍꯥꯏꯕꯤꯈꯤꯕ ꯑꯗꯨꯒꯨꯝꯕ ꯃꯅꯤꯄꯨꯔꯒꯤ ꯄꯣꯄꯨꯂꯔ ꯒꯣꯔꯃꯦꯟ ꯑꯃ ꯁꯦꯝꯕ ꯄꯥꯝꯕ, ꯑꯩꯈꯣꯏꯒꯤ ꯇꯧꯕ ꯉꯝꯕ, ꯌꯥꯝ ꯋꯦꯜ ꯀ꯭ꯋꯥꯂꯤꯐꯥꯏ ꯑꯣꯏꯕ, ꯌꯥꯝꯅ ꯋꯦꯜ ꯏꯟꯇꯦꯂꯦꯛꯆꯨꯋꯦꯜ ꯑꯣꯏꯔꯕ ꯑꯗꯨꯒꯨꯝꯕ ꯍꯩꯁꯤꯡꯕ ꯃꯌꯥꯝ ꯌꯥꯎꯔꯤꯕꯁꯤꯡꯗꯣ ꯃꯤꯠ ꯅꯥ ꯆꯦ ꯎꯏꯁꯤꯟꯕꯤꯔꯒ ꯑꯃꯨꯛ ꯈꯟꯕꯤꯌꯨ꯫ ꯉꯁꯤꯗꯤ ꯀꯩꯗꯧꯔꯦ? ꯀꯨꯀꯤꯒꯤ MLA 10ꯒ ꯂꯦꯝꯍꯧꯔꯤꯕ ꯃꯣꯏ 44ꯒ ꯁꯦꯝ ꯂꯦꯚꯦꯜ ꯑꯃꯗ ꯀꯩꯒꯨꯝꯕ ꯈꯔ ꯌꯥꯅꯗ꯭ꯔꯤ ꯐꯥꯎꯕꯗꯤ ꯁꯔꯀꯥꯔ ꯁꯦꯝꯕ ꯉꯝꯗꯕꯒꯤ ꯃꯃꯤ ꯑꯃ ꯂꯥꯛꯑꯕꯅꯤꯅ, ꯑꯗꯨꯋꯥꯏ ꯑꯦꯔꯤꯌꯥꯗꯨꯗ ꯏꯁꯥꯅ ꯑꯃꯨꯛꯇꯪ ꯗꯤꯁꯤꯖꯟ ꯂꯧꯕ ꯌꯥꯕ ꯃꯐꯝꯁꯦ ꯍꯥꯏ ꯊꯝꯖꯒꯦ ꯑꯍꯥꯟꯕ ꯔꯥꯎꯟ꯫ ꯑꯣꯀꯦ, ꯌꯥꯝ ꯐꯖꯅ ꯊꯝꯕꯤꯈ꯭ꯔꯦ꯫ ꯑꯩ ꯑꯣꯖꯥ ꯄꯨꯌꯥꯝ ꯇꯣꯝꯆꯥꯅꯁꯨ ꯌꯥꯝ ꯐꯖꯅꯁꯨ ꯍꯥꯏꯕꯤꯈ꯭ꯔꯦ, ꯑꯩꯈꯣꯏꯒꯤ ꯍꯧꯖꯤꯛꯀꯤ ꯂꯩꯔꯤꯕ ꯁꯤꯆꯨꯋꯦꯁꯟꯁꯤꯗ ꯄ꯭ꯔꯥꯏꯌꯣꯔꯤꯇꯤꯁꯦ ꯃꯅꯤꯄꯨꯔꯒꯤ ꯀꯣꯟꯐ꯭ꯂꯤꯛꯁꯦ ꯍꯥꯟꯅ ꯏꯪ ꯇꯞꯍꯟꯕ, ꯐ꯭ꯔꯤ ꯃꯨꯚꯃꯦꯟ ꯂꯩꯕ ꯌꯥꯗ꯭ꯔꯤꯕꯁꯤꯡꯁꯦ ꯍꯥꯟꯅ ꯂꯩꯍꯟꯕ, ꯑꯩꯈꯣꯏꯒꯤ ꯃꯅꯤꯄꯨꯔꯒꯤ ꯑꯦꯅꯤ ꯃꯐꯝ ꯑꯃꯗ ꯑꯩꯈꯣꯏꯒꯤꯅ ꯐ꯭ꯔꯤ ꯑꯣꯏꯅ ꯆꯠꯄ ꯌꯥꯗ꯭ꯔꯤ ꯐꯥꯎꯕꯗꯤ ꯑꯩꯈꯣꯏꯒꯤ ꯃꯅꯤꯄꯨꯔꯒꯤ ꯏꯔꯥꯡꯁꯦ ꯑꯩꯈꯣꯏ ꯅꯣꯔꯃꯦꯜꯁꯤ ꯍꯟꯖꯤꯜꯂꯛꯑꯦ ꯍꯥꯏꯕꯁꯦ ꯍꯥꯏꯕ ꯌꯥꯗꯕꯒꯤ ꯄꯣꯠ ꯑꯃꯈꯛ ꯂꯥꯛꯄ꯫ ꯑꯗꯨ ꯑꯣꯏꯇꯥꯔꯒꯗꯤ ꯍꯧꯖꯤꯛꯀꯤ ꯂꯩꯔꯤꯕ ꯑꯩꯈꯣꯏꯒꯤ ꯂꯤꯗꯔꯁꯤꯡ, ꯄ꯭ꯔꯖꯥꯅ ꯃꯈꯣꯏꯒꯤ ꯔꯥꯏꯠ ꯁꯤꯟꯅꯔꯀꯥꯟꯗ ꯑꯩꯈꯣꯏꯒꯤ ꯃꯤꯍꯨꯠ ꯑꯣꯏꯅ ꯊꯥꯒꯠꯈꯤꯕꯁꯤꯡꯁꯤꯅ ꯑꯩꯈꯣꯏꯒꯤ ꯗꯤꯁꯤꯖꯟ ꯂꯧꯕ ꯉꯝꯗꯕ, ꯃꯈꯣꯏꯅ ꯃꯤ ꯊꯣꯛꯄ ꯉꯝꯗꯕꯗꯨꯅ ꯉꯁꯤꯒꯤ ꯁꯤꯆꯨꯋꯦꯁꯟꯁꯦ ꯂꯥꯛꯄ ꯑꯣꯏꯒꯗꯣꯔꯤꯕ꯭ꯔꯥ? ꯀꯃꯥꯏꯅ ꯊꯝꯕꯤꯅꯤꯡꯉꯤ, ꯑꯣꯖꯥ? ꯏꯆꯟ ꯆꯟꯕꯁꯦ ꯑꯩꯈꯣꯏꯅ ꯉꯁꯥꯏꯒꯤ ꯂꯩꯔꯤꯕ ꯏꯁꯨ ꯐ꯭ꯔꯤ ꯃꯨꯚꯃꯦꯟꯁꯤ ꯈꯛꯀꯤ ꯋꯥꯁꯨ ꯅꯠꯇ꯭ꯔꯤꯑꯕꯀꯣ꯫ ꯑꯩꯈꯣꯏꯗ ꯌꯥꯝ ꯁꯥꯊꯤꯕ ꯐ꯭ꯔꯤ ꯃꯨꯚꯃꯦꯟ ꯌꯥꯔꯛꯇ꯭ꯔꯤꯁꯦ ꯀꯩꯗꯧꯕ ꯌꯥꯔꯛꯇ꯭ꯔꯤꯅꯣ ꯍꯥꯏꯕ ꯀꯣꯏꯁꯟ ꯑꯃ ꯂꯥꯛꯏꯅꯦꯕꯀꯣ꯫ ꯇꯥꯃꯣ ꯇꯣꯝꯆꯥ ꯍꯥꯏꯕꯗꯣ ꯌꯥꯝ ꯆꯨꯝꯃꯦ꯫ ꯏꯁꯨꯗꯤ ꯐ꯭ꯔꯤ ꯃꯨꯚꯃꯦꯟ ꯈꯛꯇꯨ ꯅꯠꯇꯦꯕꯀꯣ꯫ ꯍꯧꯖꯤꯛ ꯃꯅꯤꯄꯨꯔꯁꯦ ꯉꯁꯤ ꯉꯔꯥꯡꯒꯤ ꯄ꯭ꯔꯣꯕ꯭ꯂꯦꯝ ꯅꯠꯇꯦ ꯂꯩꯔꯤꯁꯦ꯫ ꯐ꯭ꯔꯣꯝ ꯂꯥꯁ ꯁꯤꯟꯁ ꯆꯍꯤ 30-40 ꯌꯔꯁ ꯃꯃꯥꯡꯗꯒꯤ ꯌꯥꯝ ꯄ꯭ꯂꯥꯟ ꯇꯧꯔꯛꯄ ꯑꯗꯨꯒꯨꯝꯕ ꯉꯁꯥꯏ ꯀꯩꯅꯣ, ꯍꯧꯖꯤꯛ ꯃꯅꯤꯄꯨꯔꯗ ꯍꯦꯟꯖꯤꯟꯅ ꯂꯩꯔꯤꯕ ꯑꯩꯈꯣꯏ ꯏꯂꯤꯒꯦꯜ ꯏꯃꯤꯒ꯭ꯔꯦꯟ ꯃꯌꯥꯝ ꯀꯣ꯫ Then ꯑꯃꯅ ꯉꯁꯥꯏꯒꯤ, ꯁꯦ, ꯇꯦꯔꯣꯔꯤꯁ ꯊꯕꯛ ꯇꯧꯔꯤꯕ ꯃꯌꯥꯝ, ꯗ꯭ꯔꯒꯀꯤ ꯃꯀꯣꯟ ꯁꯥꯖꯤꯜꯂꯛꯏꯕ ꯃꯌꯥꯝ ꯀꯣ꯫ ꯍꯧꯖꯤꯛ ꯆꯨꯔꯆꯥꯟꯄꯨꯔꯒꯤ ꯍꯟꯗꯛꯀꯤ 2025ꯇ ꯇꯥꯃꯣ, 2025ꯁꯤꯗꯩꯗ ꯑꯩꯈꯣꯏꯒꯤ ꯐꯣꯔꯦꯁꯠꯀꯤ ꯑꯦꯔꯤꯌꯥ ꯀꯣ, ꯑꯩꯈꯣꯏꯒꯤ ꯂꯧ ꯑꯦꯀꯔ ꯀꯌꯥꯅꯣ ꯃꯥꯡꯕꯒꯤ ꯍꯟꯗꯛ ꯔꯤꯄꯣꯔꯠ ꯑꯃ ꯐꯣꯡꯉꯦꯕꯀꯣ꯫ ꯌꯥꯝ ꯅꯨꯡꯉꯥꯏꯇꯕꯁꯦ, ꯌꯥꯝ ꯆꯥꯎꯋꯦ ꯃꯥꯡꯉꯤꯁꯦ꯫ ꯍꯥꯟꯅꯒꯤ ꯂꯩꯖꯔꯝꯕ ꯉꯁꯥꯏꯒꯤ ꯃꯣꯏꯒꯤ ꯐꯣꯔꯦꯁꯠꯀꯤ ꯑꯦꯔꯤꯌꯥꯁꯤꯗ ꯃꯔꯨ ꯃꯔꯥꯡ ꯂꯣꯏ ꯀꯣꯛꯊꯣꯛꯈ꯭ꯔꯀꯥꯟꯗ ꯐꯣꯔꯦꯁꯠꯀꯤ ꯑꯦꯔꯤꯌꯥꯁꯦ ꯄꯤꯛꯁꯤꯜꯂꯛꯄ ꯍꯥꯏꯇꯥꯔꯦ, ꯄ꯭ꯔꯃꯥꯅꯤꯀꯣ꯫ ꯑꯗꯨꯅ ꯑꯗꯨ ꯒꯣꯔꯃꯦꯟꯒꯤ ꯑꯣꯏꯕ ꯔꯤꯄꯣꯔꯠꯇꯗꯤ ꯗꯥꯇꯥꯁꯦ ꯐꯖ ꯐꯖ ꯄꯨꯊꯣꯛꯑꯦꯕꯀꯣ꯫ ꯑꯗꯨ ꯀꯃꯥꯏꯅ ꯇꯧꯔ ꯃꯥꯡꯉꯤꯅꯣ ꯍꯥꯏꯕꯗꯨꯒꯤ ꯑꯣꯏꯕ ꯀꯩꯅꯣꯗꯤ ꯏꯟꯚꯦꯁꯇꯤꯒꯦꯠ ꯇꯧꯗꯕ ꯍꯥꯏꯇꯥꯔꯦꯀꯣ꯫ ꯑꯗꯨꯅ ꯍꯧꯖꯤꯛ ꯆꯨꯔꯆꯥꯟꯄꯨꯔ, ꯄꯥꯔꯇꯤꯀꯨꯂꯔ ꯆꯨꯔꯆꯥꯟꯄꯨꯔꯅꯦ, ꯀꯥꯡꯄꯣꯛꯄꯤꯅꯦ, ꯆꯥꯟꯗꯦꯜꯒꯤ ꯁꯝ ꯑꯦꯔꯤꯌꯥ ꯈꯔ ꯀꯣ, ꯈꯨꯗꯝ ꯑꯣꯏꯅ ꯀꯨꯀꯤꯁꯤꯅ ꯃꯔꯨ ꯑꯣꯏꯅ ꯇꯥꯕ ꯂꯝ ꯑꯦꯔꯤꯌꯥꯁꯤꯡꯁꯤꯗ ꯉꯔꯥꯡ ꯅꯍꯥꯟꯁꯨ ꯚꯤꯗꯤꯑꯣ ꯑꯃꯈꯛ, ꯐꯣꯇꯣ ꯑꯃꯈꯛ ꯎꯖꯔꯝꯃꯤ꯫ ꯆꯨꯔꯆꯥꯟꯄꯨꯔꯒꯤ ꯀꯔꯤ ꯑꯦꯔꯤꯌꯥꯅꯣ? ꯑꯩꯈꯣꯏ ꯇꯝꯄꯥꯛꯀ ꯌꯥꯝ ꯅꯛꯅꯕ ꯑꯦꯔꯤꯌꯥ, ꯑꯩꯈꯣꯏ ꯄ꯭ꯂꯦꯟ ꯑꯦꯔꯤꯌꯥꯒ ꯌꯥꯝ ꯅꯛꯅꯕ ꯑꯦꯔꯤꯌꯥꯅꯤ꯫ ꯆꯤꯡꯃꯥꯏ ꯑꯃ ꯌꯨꯝ ꯃꯣꯔ ꯗꯦꯟ 100 ꯄ꯭ꯂꯁꯀꯤ ꯌꯨꯝꯅꯤꯀꯣ, ꯃꯆꯥ ꯃꯆꯥ ꯃꯆꯥ, ꯀꯣꯇꯦꯖ ꯃꯆꯥ ꯃꯆꯥ ꯁꯥꯔ ꯁꯥꯔꯒ ꯃꯌꯥꯝ ꯍꯦꯟꯒꯠꯂꯛꯏ ꯌꯨꯝꯁꯤꯡ ꯌꯦꯡꯕꯤꯌꯣꯕꯀꯣ꯫ ꯃꯗꯨ ꯀꯃꯥꯏꯅ ꯍꯦꯟꯒꯠꯂꯛꯏꯅꯣ, ꯀꯗꯥꯏ ꯂꯥꯛꯏꯅꯣ, ꯀꯩꯗꯧꯔꯤꯅꯣ ꯍꯥꯏꯕꯁꯤ ꯑꯩꯈꯣꯏ ꯍꯥꯏꯅ ꯉꯁꯥꯏꯒꯤ ꯈꯨꯗꯝ ꯑꯣꯏꯅ ꯁꯦ, ꯍꯧꯖꯤꯛ ꯍꯥꯏꯅꯔꯤꯗꯅ, ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯤꯕ ꯑꯪꯒ꯭ꯂꯣ ꯀꯨꯀꯤ ꯋꯥꯔ ꯍꯥꯏꯁꯤ ꯂꯩꯇꯦꯅ ꯃꯣꯏ ꯔꯤꯄꯣꯔꯠ ꯇꯧꯖꯔꯛꯄ ꯄꯣꯠ ꯑꯃꯅꯤꯀꯣ꯫ ꯑꯗꯣ ꯃꯅꯤꯄꯨꯔꯒꯤ PWD ꯗꯤꯄꯥꯔꯠꯃꯦꯟꯅꯁꯨ, ꯃꯅꯤꯄꯨꯔ ꯂꯩꯉꯥꯛꯀꯤ ꯒꯣꯔꯃꯦꯟꯒꯤ ꯑꯣꯏꯕ PWD ꯗꯤꯄꯥꯔꯠꯃꯦꯟꯅꯁꯨ ꯀꯟꯁꯇ꯭ꯔꯛꯁꯟ ꯇꯧꯕꯒꯤ ꯑꯌꯥꯕ ꯄꯤꯈꯤꯗꯦꯅ ꯍꯧꯖꯤꯛ ꯑꯗꯨꯝ ꯔꯤꯄꯣꯔꯠ ꯊꯝꯃꯤꯀꯣ꯫ ꯃꯃꯥꯡꯗ ꯑꯩꯈꯣꯏ RTI ꯊꯥꯅꯈꯤꯕ ꯈꯣꯠꯈꯤꯕꯗ ꯃꯌꯥꯝ ꯐꯪꯕ ꯃꯇꯝꯗ꯫ ꯑꯗꯨꯒꯤ ꯍꯧꯖꯤꯛ ꯂꯩꯔꯤꯕ ꯒꯦꯠꯁꯤ ꯉꯁꯤ ꯐꯥꯎꯕ ꯊꯨꯒꯥꯏꯗ꯭ꯔꯤꯅꯦꯕꯀꯣ, ꯃꯥꯡꯍꯟꯗ꯭ꯔꯤꯕꯅꯦꯕ ꯁꯦ꯫ ꯊꯨꯒꯥꯏꯕꯒꯤ ꯃꯍꯨꯠꯇ ꯑꯗꯨꯒꯨꯝꯕ ꯒꯦꯠꯁꯦ ꯃꯐꯝ ꯃꯔꯤ ꯃꯉꯥ ꯁꯥꯕ ꯍꯧꯈ꯭ꯔꯦꯕ ꯀꯨꯀꯤ꯫ ꯍꯟꯗꯛ 100 ꯌꯔꯁ, ꯃꯣꯏ ꯆꯍꯤ 100 ꯁꯨꯕꯒꯤ ꯃꯣꯏ ꯒꯦꯠ ꯃꯉꯥ ꯇꯔꯨꯛ ꯁꯥꯕ ꯍꯧꯈ꯭ꯔꯕꯅꯦꯕ꯫ ꯍꯧꯖꯤꯛ ꯀꯨꯀꯤꯒꯤ ꯂꯝꯍꯦꯟ ꯇꯨꯍꯦꯟꯕ ꯀꯥꯡꯕꯨꯁꯤꯡꯁꯤꯒ ꯂꯝꯕꯤ ꯐꯥꯎꯕ ꯌꯥꯍꯜꯂꯦ, ꯅꯠꯇ꯭ꯔꯒꯅ ꯉꯁꯥꯏꯒꯤ ꯌꯥꯅꯔꯦ ꯍꯥꯏꯅ ꯑꯩꯈꯣꯏ ꯅꯣꯡꯃꯩ ꯀꯥꯞꯅꯔꯔꯣꯏ, ꯅꯠꯇ꯭ꯔꯒ ꯑꯩꯈꯣꯏ ꯍꯥꯟꯅ ꯇꯧꯔꯛꯏ ꯊꯕꯛꯁꯤ ꯑꯩꯈꯣꯏ ꯀꯩꯒꯨꯝꯕ ꯃꯤꯁꯀꯝꯃꯨꯅꯤꯀꯦꯁꯟ ꯅꯠꯇ꯭ꯔꯒꯅ ꯃꯤꯁꯑꯟꯗꯔꯁꯇꯦꯟꯗꯤꯡ ꯇꯧꯅꯈꯤꯕ ꯊꯕꯛꯅꯤ, ꯅꯨꯡꯁꯤꯅꯔꯁꯤ ꯍꯥꯏꯔꯒ ꯂꯣꯏꯁꯤꯟꯅꯔꯒꯁꯨ, ꯉꯁꯥꯏꯒꯤ ꯃꯣꯏꯅ ꯏꯂꯤꯒꯦꯜ ꯑꯣꯏꯅ ꯁꯥꯖꯤꯜꯂꯤꯕ, ꯀꯟꯁꯇ꯭ꯔꯛꯁꯟ ꯇꯧꯁꯤꯜꯂꯤꯕ ꯉꯁꯥꯏꯒꯤ ꯃꯣꯏꯒꯤ ꯒꯦꯠ ꯃꯌꯥꯝꯁꯤꯡꯗꯨ ꯑꯗꯨ ꯊꯨꯒꯥꯏꯅ ꯍꯣꯠꯅꯔꯛꯄꯗ ꯑꯗꯨ ꯀ꯭ꯔꯥꯏꯝ ꯊꯣꯛꯀꯅꯦꯕ ꯑꯗꯨꯝꯀꯣ꯫ ꯑꯁꯤꯒꯨꯝꯕ ꯀ꯭ꯔꯥꯏꯝ ꯀ꯭ꯔꯤꯌꯦꯠ ꯇꯧꯔꯒ ꯂꯥꯛꯑꯕ ꯑꯗꯨꯒꯨꯝꯕ ꯄ꯭ꯔꯣꯒ꯭ꯔꯥꯝ ꯃꯌꯥꯝ, ꯏꯁꯨ ꯃꯌꯥꯝꯁꯤꯡꯁꯦ ꯍꯥꯟꯅ ꯃꯁꯤ ꯂꯣꯏꯁꯤꯟꯕ ꯑꯃ ꯆꯪꯉꯤ ꯍꯥꯏꯇꯥꯔꯦꯀꯣ꯫ ꯗ꯭ꯔꯒꯀꯤ ꯑꯣꯏꯔꯒꯁꯨ, ꯅꯠꯇ꯭ꯔꯒ ꯏꯂꯤꯒꯦꯜ ꯏꯃꯤꯒ꯭ꯔꯦꯟꯒꯤ ꯑꯣꯏꯔꯁꯨ, ꯅꯠꯇ꯭ꯔꯒꯅ ꯀꯨꯀꯤꯁꯤꯡꯁꯤꯅ ꯉꯁꯤ ꯂꯥꯟ ꯍꯤꯁꯇ꯭ꯔꯤ ꯁꯥꯖꯤꯟꯗꯅ ꯌꯨꯡꯁꯤꯜꯂꯤꯕ, ꯏꯟꯁꯇꯣꯜ ꯇꯧꯁꯤꯜꯂꯤꯕ, ꯅꯨꯡ ꯌꯨꯡꯁꯤꯜꯂꯤꯕ, ꯒꯦꯠ ꯁꯥꯖꯤꯜꯂꯤꯕ ꯃꯌꯥꯝꯁꯤꯡꯁꯦ, ꯍꯧꯖꯤꯛ ꯊꯣꯛꯏꯕ ꯏꯁꯨꯁꯤ ꯃꯣꯏꯒꯤ ꯒꯦꯠ ꯃꯆꯥ ꯑꯃꯗ ꯃꯩ ꯊꯥꯔꯝꯕꯒꯤ, ꯊꯥꯔꯝꯃꯦ ꯍꯥꯏꯕꯒꯤ ꯅꯠꯇ꯭ꯔꯣ ꯊꯣꯛꯏꯕ ꯏꯔꯥꯡꯁꯤ, ꯃꯣꯏ ꯁꯥꯒꯠꯂꯛꯏ ꯏꯔꯥꯡꯁꯦ? Then ꯑꯗꯨ ꯑꯣꯏꯇꯥꯔꯒꯗꯤ ꯌꯣꯠꯅ ꯃꯈꯣꯡ ꯑꯣꯏꯕ, ꯃꯈꯣꯡꯗꯨꯗ ꯇꯌꯥꯔ ꯑꯃꯟꯕ ꯑꯅꯤ ꯑꯍꯨꯝꯒ ꯃꯩ ꯊꯥꯔꯝꯕꯒꯤꯗꯃꯛꯇ ꯃꯤ ꯍꯥꯠ ꯉꯝꯃꯤꯅꯦꯕ꯫ ꯀꯣ, ꯑꯗꯩ ꯃꯩꯇꯩꯒꯤ ꯌꯨꯝ ꯃꯩ ꯊꯥꯡꯉꯝꯃꯤꯅꯦꯕ꯫ ꯑꯗꯨ ꯑꯣꯏꯇꯥꯔꯒꯗꯤ ꯍꯌꯦꯡ ꯒꯦꯠꯇꯨ ꯊꯨꯒꯥꯏꯅ ꯍꯣꯠꯅꯔ ꯀꯥꯟꯗꯗꯤ ꯄ꯭ꯔꯤꯊꯤꯕꯤꯁꯦ ꯄꯨꯔꯥ ꯑꯩꯈꯣꯏꯒꯤ ꯅ꯭ꯌꯨꯀ꯭ꯂꯤꯌꯔ ꯊꯥꯗꯣꯛꯄ ꯌꯥꯏ ꯇꯧꯔꯦꯕ ꯂꯥꯁꯇꯗꯤꯀꯣ꯫ ꯃꯗꯨꯒꯤ ꯄꯣꯠꯇꯣ ꯒꯣꯔꯃꯦꯟ ꯃꯗꯨ ꯎꯗꯕ ꯍꯥꯏꯕ ꯀꯣꯏꯁꯟ ꯂꯥꯛꯏꯗꯤ꯫ ꯑꯗꯨꯅ ꯂꯩꯔꯤꯕ ꯏꯁꯨꯁꯤꯗ ꯑꯩꯈꯣꯏꯒꯤ ꯁꯥꯏ ꯑꯦꯔꯤꯌꯥꯁꯤ ꯂꯥꯛꯀꯥꯟꯗ ꯚꯣꯠ ꯀꯥꯕꯤꯔꯤꯕ ꯏꯕꯨꯡꯉꯣ ꯏꯕꯦꯝꯃꯁꯤꯗ ꯂꯥꯛꯑꯦꯕ ꯑꯩꯈꯣꯏꯅ ꯉꯥꯡꯅꯤꯡꯉꯤꯁꯤꯀꯣ꯫ ꯃꯗꯨꯒꯨꯝꯕ ꯃꯅꯤꯄꯨꯔ ꯀꯟꯒꯦꯅ ꯃꯣꯏ ꯚꯣꯠ, ꯃꯅꯤꯄꯨꯔ ꯀꯟꯒꯦ, ꯖꯥꯇꯤ ꯐꯨꯔꯨꯞꯁꯤꯡꯁꯦ, ꯈꯨꯟꯗꯥꯃꯤꯟꯅ ꯐꯨꯔꯨꯞ ꯃꯌꯥꯝꯁꯤ ꯅꯨꯡꯉꯥꯏꯍꯟꯒꯦ, ꯃꯅꯤꯄꯨꯔꯁꯤ, ꯏꯃꯥ ꯂꯩꯕꯥꯛ ꯃꯅꯤꯄꯨꯔꯁꯤ ꯆꯥꯎꯈꯠꯄꯒꯤ ꯂꯝꯕꯤꯗ ꯃꯃꯥꯡ ꯊꯥꯔꯀꯥꯟꯗ ꯃꯤꯌꯥꯝꯒꯤ ꯍꯤꯡꯅꯔꯤꯕ ꯂꯩꯕꯥꯛꯀꯤ ꯃꯥꯂꯦꯝꯒꯤ ꯂꯩꯕꯥꯛ ꯈꯨꯗꯤꯡꯃꯛꯀꯤ ꯃꯃꯥꯡꯗ ꯁꯛ ꯇꯥꯛꯀꯦꯅ ꯇꯧꯅꯤ ꯅꯠꯇ꯭ꯔꯣ ꯑꯩꯈꯣꯏ ꯍꯤꯡꯅꯔꯤ, ꯃꯣꯏ ꯚꯣꯠ ꯀꯥꯖꯔꯤꯁꯤꯕꯨ? ꯑꯗꯨꯒꯨꯝꯕ ꯃꯌꯥꯝꯅ ꯁꯨꯡꯌꯦꯡ ꯌꯦꯡꯉꯣꯏ꯫ ꯑꯩꯈꯣꯏ ꯇꯧꯐꯝ ꯊꯣꯛꯄ ꯇꯣꯂꯣꯞ ꯆꯥꯔ ꯂꯣꯏꯔꯦ, ꯑꯩꯈꯣꯏ ꯇꯧꯐꯝ ꯊꯣꯛꯄ ꯈꯔ ꯅꯨꯡꯉꯥꯏꯔ ꯂꯣꯏꯔꯦꯅ ꯍꯧꯖꯤꯛꯁꯨ ꯃꯉꯥꯏꯅ, ꯍꯧꯖꯤꯛꯁꯨ ꯑꯩꯈꯣꯏ ꯑꯍꯟ ꯑꯅꯤꯅꯕꯨꯗꯤ ꯍꯥꯏꯕꯤꯔꯤꯁꯤꯅ ꯑꯩꯒꯤ ꯑꯣꯄꯤꯅꯤꯌꯟꯅꯤ ꯀꯣ꯫ ꯔꯤꯖꯅꯦꯜ ꯄꯣꯂꯤꯇꯤꯀꯦꯜ ꯄꯥꯔꯇꯤ ꯑꯃ ꯁꯦꯝꯕ, ꯔꯤꯖꯅꯦꯜ ꯐꯣꯔꯁ ꯑꯃ ꯁꯦꯝꯕ ꯌꯥꯝ ꯃꯊꯧ ꯇꯥꯏ꯫ ꯁꯤ ꯑꯑꯣꯟꯕ ꯑꯃ ꯄꯨꯔꯛꯁꯦ ꯍꯥꯏꯗꯤ ꯃꯁꯤ ꯃꯊꯧ ꯇꯥꯔꯕꯅꯦꯕ꯫ ꯇꯧꯕꯇꯕꯨ ꯍꯧꯖꯤꯛ ꯂꯩꯔꯤꯕ ꯄ꯭ꯔꯖꯦꯟ ꯁꯤꯅꯔꯤꯑꯣꯁꯤꯗꯗꯤ ꯉꯁꯥꯏ ꯑꯩꯈꯣꯏ ꯇꯥꯇꯥꯒꯤ ꯏꯁꯩ ꯑꯃ ꯌꯥꯎꯗꯥꯏꯅꯦ? ꯑꯗꯨꯝ BJP ꯐꯠꯇꯦꯗꯤ ꯑꯗꯨꯝ ꯍꯥꯏꯅꯤ, ꯃꯥꯏ ꯃꯤꯗꯤ ꯁꯨꯡꯍꯣꯡ ꯍꯣꯡꯗꯦ꯫ ꯀꯪꯒ꯭ꯔꯦꯁ ꯐꯠꯇꯦꯁꯨ ꯑꯗꯨꯝ ꯍꯥꯏꯅꯤ, ꯃꯥꯏ ꯃꯤ ꯁꯨꯡꯍꯣꯡ ꯍꯣꯡꯗꯦ ꯇꯥꯃꯣꯀꯣ꯫ ꯅꯦꯆꯔ ꯇꯧꯅꯩ ꯅꯦꯆꯔꯁꯤꯕꯨ꯫ ꯑꯗꯨꯗꯤ ꯑꯅꯝꯕꯅ ꯄ꯭ꯔꯖꯥꯁꯤꯡꯁꯤ ꯀꯩꯗꯧꯔꯦ? ꯑꯩꯈꯣꯏꯒꯤ ꯅꯝꯗꯅ ꯂꯥꯏꯔꯍꯜꯂꯦ꯫ ꯅꯝꯗꯅ ꯅꯤꯔꯒ ꯉꯁꯥꯏꯒꯤ ꯍꯤꯡꯗ ꯌꯥꯗꯕꯒꯤ ꯏꯃꯨꯡ ꯑꯃꯗ ꯍꯧꯖꯤꯛ ꯑꯅꯥꯕ ꯑꯃ ꯂꯥꯛꯄ ꯃꯇꯝꯗꯀꯣ, ꯑꯅꯥꯕ ꯑꯃ ꯂꯥꯌꯦꯡꯅ ꯍꯣꯠꯅꯕ ꯀꯥꯟꯗ, ꯑꯣꯄꯔꯦꯁꯟ ꯇꯧꯅ ꯍꯣꯠꯅꯕ ꯀꯥꯟꯗ ꯄꯩꯁꯥ ꯂꯩꯇ꯭ꯔꯦ꯫ MLA ꯆꯠꯂ ꯍꯥꯏꯔꯁꯤ, MLA ꯆꯠꯂ ꯍꯥꯏꯔꯁꯤ꯫ ꯀꯌꯥ ꯆꯪꯅꯤ? ꯂꯨꯄꯥ 50,000 ꯆꯪꯅꯤ, ꯂꯥꯈ 1 ꯆꯪꯅꯤ꯫ ꯇꯛ ꯄꯤꯊꯣꯔꯛꯑꯅꯤ꯫ ꯀꯣ, ꯅꯣ ꯏꯟꯇꯔꯦꯁ ꯍꯥꯏꯔꯛꯑꯅꯤ ꯇꯥꯃꯣꯀꯣ꯫ ꯁꯦꯟꯗꯣꯏ ꯂꯧꯔꯣꯏ꯫ ꯂꯥꯌꯦꯡꯉꯣ, ꯂꯨꯄꯥ ꯂꯥꯈ 1 ꯇꯣꯟꯁꯤꯜꯂꯦ ꯃꯤꯗꯣ꯫ ꯑꯗ ꯍꯌꯦꯡ ꯃꯗꯨꯒꯤ ꯂꯃꯟ ꯁꯤꯡꯅ ꯍꯣꯠꯅꯕꯗꯗꯤ, ꯃꯗꯨꯒꯤ ꯂꯥꯛꯇꯨꯃꯒꯤ ꯑꯣꯏꯕ ꯄꯥꯎꯈꯨꯝ ꯄꯤꯅ ꯍꯣꯠꯅꯕꯗꯗꯤ ꯚꯣꯠꯁꯦ ꯅꯝꯗꯅ ꯅꯝꯃꯤ ꯐꯤꯕꯝ ꯂꯥꯛꯍꯟꯈ꯭ꯔꯦꯕꯀꯣ꯫ ꯁꯤꯒꯤ ꯁꯤꯁꯇꯦꯝꯁꯤꯗ ꯆꯠꯅꯔꯀꯥꯟꯗ ꯑꯩꯈꯣꯏꯁꯦ ꯀꯩꯗꯧꯔꯦ? ꯁꯨꯝ ꯍꯟꯖꯟ ꯍꯟꯖꯟ ꯑꯩꯈꯣꯏ ꯂꯩꯈꯥ ꯇꯥꯕ ꯃꯑꯣꯡ ꯁꯨꯝ ꯂꯩꯗꯣꯔꯦꯕꯀꯣ꯫ ꯑꯗꯨ ꯑꯣꯏꯇꯥꯔꯒꯗꯤ ꯆꯨꯝꯊꯣꯛꯃꯤꯟꯅꯁꯦ ꯍꯥꯏꯇꯥꯔꯒꯗꯤ ꯉꯁꯤ ꯔꯥꯏꯠ ꯇꯥꯏꯝꯅꯦ ꯍꯧꯖꯤꯛꯀꯣ꯫ ꯃꯁꯤ ꯇꯁꯦꯡꯅ ꯍꯥꯏꯇꯥꯔꯒꯗꯤ ꯑꯩꯈꯣꯏ, ꯇꯥꯃꯣ, ꯄ꯭ꯔꯖꯥꯁꯤꯡꯒꯤ ꯑꯣꯏꯕ ꯐꯤꯔꯦꯞ ꯂꯧꯕ ꯃꯇꯝ ꯑꯣꯏꯔꯦ ꯍꯧꯖꯤꯛꯇꯤ꯫ ꯑꯩꯈꯣꯏꯅ ꯑꯩꯈꯣꯏꯒꯤ ꯂꯩꯕꯥꯛ ꯀꯟꯖꯅ ꯍꯣꯠꯅꯕ ꯅꯠꯇꯅ ꯑꯩꯈꯣꯏ ꯀꯅꯥꯗ ꯊꯥꯖꯕ ꯉꯝꯗ꯭ꯔꯦ ꯍꯧꯖꯤꯛꯀꯣ꯫ ꯀꯅꯥꯅꯣ ꯍꯧꯖꯤꯛ ꯗꯦꯜꯂꯤꯒꯤ ꯀꯅꯥꯅꯣ? ꯑꯃꯤꯠ ꯁꯥꯍꯗꯔ? ꯅꯠꯇ꯭ꯔꯒꯅ ꯉꯁꯥꯏꯒꯤ ꯌꯨꯅꯤꯌꯟ ꯍꯣꯝ ꯃꯤꯅꯤꯁꯇꯔ ꯉꯁꯥꯏꯒꯤ ꯑꯩꯈꯣꯏꯒꯤ ꯀꯩ ꯍꯥꯏꯇꯥꯔꯦ, ꯃꯣꯗꯤꯗꯔ ꯑꯩꯈꯣꯏꯅ ꯉꯁꯤ ꯃꯣꯏꯒꯤ ꯑꯁꯥꯗꯔ ꯉꯁꯤ ꯑꯩꯈꯣꯏꯅ ꯍꯤꯡꯗꯣꯔꯤꯁꯦ? ꯁꯤ ꯌꯧꯅ ꯏꯆꯥꯎ ꯊꯣꯛꯑꯕ, ꯁꯤ ꯌꯧꯅ ꯀꯨꯀꯤ ꯇꯦꯔꯣꯔꯤꯁꯁꯤꯡꯁꯤꯅ ꯆꯍꯤ 2 ꯍꯦꯟꯅ ꯂꯥꯟ ꯇꯥꯍꯜꯂꯕ ꯀꯣ, ꯁꯤ ꯌꯧꯅ ꯑꯋꯥꯕꯁꯦ ꯉꯁꯥꯏꯒꯤ ꯃꯅꯤꯄꯨꯔꯒꯤ ꯑꯣꯏꯕ, ꯉꯁꯥꯏꯒꯤ ꯑꯩꯈꯣꯏꯒꯤ ꯍꯥꯟꯅꯒꯤ ꯂꯩꯔꯤꯕ ꯏꯁꯇ꯭ꯔꯛꯆꯔꯗ ꯑꯩꯈꯣꯏ ꯁꯣꯛꯍꯜꯂꯣꯏ ꯍꯥꯏꯔꯛꯑꯦꯅꯦ꯫ ꯂꯣꯏꯔꯦ꯫ ꯏꯆꯟ, ꯁꯣꯛꯍꯜꯂꯣꯏ ꯍꯥꯏꯔꯛꯑꯦꯅꯦ, ꯂꯣꯏꯔꯦ꯫ ꯆꯠꯄ ꯌꯥꯗ꯭ꯔꯦ ꯍꯧꯖꯤꯛ ꯀꯣ, ꯆꯠꯄ ꯌꯥꯗ꯭ꯔꯦ꯫ ꯑꯗꯨꯗꯤ ꯁꯣꯛꯍꯜꯂꯣꯏꯅꯦ ꯍꯥꯏꯕ ꯋꯥꯍꯩꯗꯨꯗꯩꯗ ꯑꯃꯤꯠ ꯁꯥꯍ ꯃꯥꯁꯨ ꯌꯥꯝꯅ ꯕꯣꯜ ꯑꯣꯏꯅ ꯍꯥꯏꯔꯒꯦ ꯍꯥꯏꯔꯒꯅ ꯆꯤꯟꯗꯗꯤ ꯍꯥꯏꯈ꯭ꯔꯦ, ꯑꯩꯈꯣꯏ ꯑꯗꯨꯝ ꯂꯣꯏ ꯍꯥꯏꯅꯩꯀꯣ꯫ ꯃꯥꯅ ꯑꯗꯨꯗ ꯁ꯭ꯄꯤꯆꯇ ꯄꯤꯕꯁꯨ ꯑꯩꯈꯣꯏ ꯑꯗꯨꯝ ꯇꯥꯏ ꯀꯣ꯫ ꯑꯣꯔꯗꯔ ꯑꯃ ꯊꯣꯛꯇꯣꯛꯑ ꯊꯝꯃꯣꯗꯅ ꯌꯦꯡꯉꯒꯦ, ꯄꯦꯜꯂꯒꯦꯕ꯫ ꯃꯅꯤꯄꯨꯔꯒꯤ ꯂꯩꯔꯤꯕ ꯍꯧꯖꯤꯛ ꯊꯣꯛꯏꯕ ꯏꯁꯨꯁꯤꯒꯤ ꯃꯇꯥꯡꯗ ꯑꯩꯈꯣꯏ ꯂꯣꯏꯁꯤꯟꯅꯕ ꯍꯣꯠꯅꯒꯅꯤ꯫ ꯑꯗꯨ ꯃꯅꯤꯄꯨꯔꯒꯤ ꯍꯥꯟꯅꯒꯤ ꯂꯩꯖꯔꯤꯕ ꯏꯁꯇ꯭ꯔꯛꯆꯔꯁꯤ ꯁꯨꯡꯀꯥꯏ ꯀꯥꯏꯍꯜꯂꯣꯏ ꯀꯣ, ꯁꯨꯡꯀꯥꯏ ꯀꯥꯏꯍꯜꯂꯣꯏ꯫ Then ꯑꯃꯅ ꯍꯧꯖꯤꯛ ꯈꯨꯗꯝ ꯑꯣꯏꯅ ꯍꯧꯖꯤꯛ ꯕꯔꯃꯥꯗꯒꯤ ꯂꯥꯛꯄ, ꯑꯗꯒꯤ ꯕꯪꯒ꯭ꯂꯥꯗꯦꯁꯇꯒꯤ ꯂꯥꯛꯄ ꯑꯗꯨꯒꯨꯝꯕ ꯏꯂꯤꯒꯦꯜ ꯏꯃꯤꯒ꯭ꯔꯦꯟ ꯃꯌꯥꯝ ꯑꯃ ꯁꯦꯟꯇꯔꯅ NRC ꯇꯧꯔꯀꯥꯟꯗ ꯋꯤꯗꯤꯟ this ꯃꯟ, ꯊꯥ ꯑꯃꯒꯤ ꯃꯅꯨꯡꯗ ꯇꯥꯟꯊꯣꯛꯀꯅꯤ ꯍꯧꯖꯤꯛ ꯃꯣꯏ ꯍꯥꯏꯔꯤ꯫ ꯑꯗꯨ ꯑꯩꯈꯣꯏꯗꯗꯤ ꯌꯥꯝꯅ ꯀ꯭ꯂꯤꯌꯥꯔ ꯄꯤꯛꯆꯔ ꯑꯃ ꯊꯝꯕꯤꯌꯣꯕ꯫ ꯀꯔꯝꯕ ꯕꯦꯆ ꯌꯔꯗ ꯂꯥꯛꯈꯤꯕ ꯀꯔꯝꯕ ꯀꯩꯅꯣꯅꯣ? ꯃꯣꯏꯅ ꯊꯤꯒꯠꯇꯣꯏ ꯄꯣꯠꯁꯛꯁꯦ ꯀꯣ, 1950ꯒꯤ ꯑꯣꯏꯕꯤꯗꯣꯔꯤꯕ꯭ꯔꯥ, 1960ꯒꯤ ꯑꯣꯏꯕꯤꯗꯣꯔꯤꯕ꯭ꯔꯥ, ꯑꯃꯗꯤ ꯑꯩꯈꯣꯏꯗ ꯀ꯭ꯂꯤꯌꯥꯔ ꯑꯣꯏꯍꯟꯕꯤꯌꯣ꯫ ꯇꯥꯃꯣ ꯑꯩꯈꯣꯏ ꯍꯥꯏꯁꯤ ꯄ꯭ꯔꯃꯥꯅꯤꯀꯣ꯫ ꯇꯧꯅꯤꯗꯤ ꯍꯥꯏ, ꯑꯗꯨꯕꯨ ꯌꯥꯝꯅ ꯀ꯭ꯂꯤꯌꯥꯔ ꯄꯤꯛꯆꯔ꯫ ꯍꯧꯖꯤꯛꯁꯨ ILP ꯆꯠꯅꯈ꯭ꯔꯦ ꯍꯥꯏꯔꯦ ꯀꯣ꯫ ILP ꯆꯠꯅꯈꯤꯕꯁꯨ, ILP ꯆꯠꯅꯗꯕ ꯌꯥꯔꯣꯏꯅ ꯃꯅꯤꯄꯨꯔ ꯄ꯭ꯔꯖꯥ ꯃꯤꯌꯥꯝꯅ ꯏꯔꯥꯡ ꯍꯧꯋꯤ ꯀꯣ, ꯁꯥꯇ꯭ꯔ ꯁꯤꯔꯤꯅꯤ, ꯏꯃꯥ ꯏꯕꯦꯟ ꯃꯌꯥꯝ ꯔꯕꯔ ꯕꯨꯂꯦꯠ ꯆꯥꯔꯤꯅꯤ, ꯕꯨꯠ ꯅꯦꯠꯂꯤꯅꯤ, ꯁꯥꯇ꯭ꯔꯤ ꯃꯌꯥꯝ ꯑꯃ ꯁꯝ ꯄꯥꯏꯔ ꯆꯤꯡꯕꯤꯔꯤꯅꯤ ꯀꯣ꯫ ꯇꯧꯔꯣꯏꯗꯕ ꯆꯩꯊꯦꯡ ꯃꯌꯥꯝ ꯑꯃ ꯅꯪꯍꯜꯂꯀꯥꯟꯗ ꯉꯁꯤ ꯄꯣꯂꯤꯇꯤꯀꯦꯜ ꯄꯥꯔꯇꯤ ꯑꯃ ꯂꯥꯛꯀꯥꯟꯗ ꯑꯩꯈꯣꯏꯅ ꯄꯤꯕꯤꯔꯕꯅꯤ ꯀꯩꯅꯣ ILPꯁꯦ ꯇꯣꯛꯈꯤꯊꯣꯛꯑꯦꯕ꯫ ꯑꯗꯨꯒ ꯃꯗꯨꯒꯤ ꯕꯦꯆ ꯌꯔꯗꯨꯅ ꯀꯥꯏ ꯁꯦꯝꯃꯤꯅꯣ? ꯄ꯭ꯔꯖꯥꯁꯤꯡꯅ ꯄꯥꯝꯕ ꯈꯨꯗꯤꯡ ꯑꯣꯏꯍꯟꯗ꯭ꯔꯦ, ꯅꯠꯇ꯭ꯔꯥ? ꯄ꯭ꯔꯖꯥꯁꯤꯡꯅ ꯍꯧꯖꯤꯛ 1950ꯅꯦꯅ ꯇꯧꯕ ꯑꯃꯗ ꯍꯥꯏꯅꯤ, 51 ꯑꯣꯏꯒꯗꯧꯅꯤ ꯑꯗꯨꯝ ꯍꯥꯏꯅꯤ꯫ ꯁꯣꯝ ꯅꯥꯀꯟꯗ 61 ꯊꯣꯛꯂꯛꯏ꯫ ꯑꯗꯨ ꯒꯣꯔꯃꯦꯟꯅ 1961ꯒꯤꯗ ꯑꯗꯨꯝ ꯕꯦꯆ ꯌꯔ ꯀꯩꯅꯣ ꯇꯧꯔꯤ꯫ ꯅꯪ ꯅꯅꯥꯎ ꯍꯥꯏꯖꯅꯤꯡꯉꯤꯗꯅ ꯆꯍꯤ 10ꯒꯤ ꯗꯤꯐ꯭ꯔꯦꯟꯁꯇꯨꯗꯤ ꯂꯥꯛꯄ ꯑꯗꯨꯝ ꯄꯣꯄꯨꯂꯦꯁꯟ ꯆꯥꯡꯗꯨꯗꯤ ꯑꯩꯈꯣꯏꯗ ꯑꯗꯨꯝ ꯀꯟꯇ꯭ꯔꯣꯚꯔꯁꯤ ꯊꯝꯅꯦꯕꯀꯣ꯫ ꯑꯗꯣ ꯁꯤꯒꯨꯝꯕ ꯃꯌꯥꯝꯁꯤꯡꯁꯤ ꯁꯔꯀꯥꯔ ꯂꯩꯕꯥꯛꯀꯤꯗꯃꯛꯇ, ꯇꯨꯡꯒꯤ ꯃꯤꯔꯣꯟꯒꯤꯗꯃꯛꯇ, ꯖꯥꯇꯤꯒꯤꯗꯃꯛꯇ ꯑꯐꯕ ꯊꯕꯛ ꯈꯔ ꯇꯧꯅꯤꯡꯕ ꯃꯌꯥꯝꯁꯤꯡꯁꯦ, ꯑꯩ ꯁꯤꯃ ꯇꯧꯔꯝꯃꯒꯦꯅ ꯍꯥꯏꯕꯒꯤ ꯑꯣꯏꯕ ꯌꯥꯝꯅ ꯁ꯭ꯇꯤꯡ ꯑꯣꯏꯕ ꯃꯩ ꯃꯇꯤꯡ ꯊꯣꯛꯄ ꯄꯣꯠ ꯑꯃꯗꯤ ꯑꯩꯈꯣꯏ ꯎꯗ꯭ꯔꯤꯌꯦꯕꯀꯣ꯫ ꯑꯗꯨꯅ ꯄ꯭ꯔꯖꯥꯁꯤꯡꯅ ꯁꯥꯎꯔ ꯁꯥꯎꯔꯀꯥꯟꯗ, ꯄ꯭ꯔꯖꯥꯁꯤꯡꯅ ꯔꯕꯔ ꯕꯨꯂꯦꯠ ꯆꯥꯕ, ꯅꯣꯡꯃꯩ ꯃꯔꯨ ꯆꯥꯕ ꯀꯣ, ꯑꯗꯒꯤ then ꯁꯣꯏꯅꯥꯏꯕ, ꯁꯤꯕ ꯌꯥꯎꯕ ꯁꯤꯕ, ꯍꯌꯦꯡ ꯀ꯭ꯔꯦꯗꯤꯠ ꯒꯣꯁ ꯇꯨꯅ ꯀꯣ, ꯉꯁꯥꯏꯒꯤ ꯃꯇꯝ ꯃꯇꯝꯗꯨꯒꯤ ꯁꯤꯗꯤ ꯌꯥꯔꯔꯣꯏ ꯈꯜꯂꯀꯥꯟꯗ ꯄꯤꯗ ꯌꯥꯗꯕ ꯈꯔ ꯄꯤꯔꯀꯥꯟꯗ ꯑꯩꯈꯣꯏꯅ ꯇꯧꯕꯤꯕꯅꯤꯅꯦ ꯀꯩꯅꯣꯒ ꯍꯥꯏꯕꯒꯤ ꯑꯣꯏꯕ ꯃꯤꯡꯊꯣꯟ ꯐꯪꯅ ꯍꯣꯠꯅꯕ꯫ ꯑꯩꯈꯣꯏ ꯍꯥꯏꯅ ꯄ꯭ꯔꯖꯥꯗꯣ ꯁꯣꯛꯇ꯭ꯔꯤꯉꯩ, ꯄ꯭ꯔꯖꯥꯗꯣ ꯅꯦꯠꯇ꯭ꯔꯤꯉꯩ, ꯀꯥꯎꯗ꯭ꯔꯤꯉꯩ, ꯐꯨꯕꯤꯗ꯭ꯔꯤꯉꯩ ꯁꯤꯃ ꯇꯧꯕꯤꯔꯝꯃꯒꯦ ꯍꯥꯏꯕ ꯄꯣꯠꯇꯣ ꯇꯧꯕꯤꯔꯣ, ꯑꯩꯈꯣꯏ ꯄꯦꯟꯒꯦꯕꯀꯣ꯫ ꯍꯧꯖꯤꯛꯁꯨ ꯃꯅꯤꯄꯨꯔꯒꯤ ꯏꯁꯨꯁꯦ ꯀꯨꯀꯤ ꯊꯦꯝꯕ ꯊꯦꯝꯗꯕ ꯂꯣꯏ ꯇꯣꯛꯈꯤꯁꯤ, ꯄ꯭ꯔꯃꯥꯅꯤꯀꯣ꯫ ꯑꯩꯈꯣꯏꯅ ꯍꯥꯏꯗꯤ not only four ꯀꯨꯀꯤ, ꯀꯨꯀꯤꯒꯤ ꯋꯥ ꯅꯠꯇꯦ꯫ ꯃꯅꯤꯄꯨꯔꯗ ꯍꯦꯟꯖꯜꯂꯒ ꯂꯩꯔꯤꯕ ꯑꯗꯨꯒꯨꯝꯕ ꯏꯂꯤꯒꯦꯜ ꯏꯃꯤꯒ꯭ꯔꯦꯟ ꯃꯌꯥꯝꯁꯤꯡꯁꯦ, ꯁꯤꯒꯤ ꯆꯞ ꯆꯥꯕ ꯂꯩꯈꯥꯏ ꯇꯝꯐꯝ ꯑꯩꯈꯣꯏ ꯕꯦꯆ ꯌꯔ ꯑꯃ ꯐꯖꯅ ꯀꯠ ꯑꯥꯎꯠ ꯇꯧꯊꯣꯛꯄꯤꯔꯀꯥꯟꯗꯅꯦ, ꯐꯖꯅ ꯇꯥꯟꯊꯣꯛꯅꯕ ꯍꯣꯠꯅꯕꯤꯌꯣ꯫ ꯂꯣꯒꯤ ꯃꯇꯨꯡ ꯏꯟꯅ ꯐꯥꯕꯤꯌꯨ, ꯄꯨꯟꯕꯤꯌꯨ ꯀꯣ, ꯇꯥꯟꯊꯣꯛꯄꯤꯈꯣ꯫ ꯃꯗꯨꯒꯤ ꯑꯣꯏꯕ ꯀ꯭ꯂꯤꯌꯥꯔ ꯄꯤꯛꯆꯔ ꯑꯃ ꯊꯝꯕꯤ ꯇꯥꯔꯦ꯫ Then ꯁꯦꯀꯦꯟ ꯊꯤꯡ, ꯃꯅꯤꯄꯨꯔꯗ ꯉꯁꯤ ꯗ꯭ꯔꯒꯀꯤ ꯃꯀꯣꯛ ꯑꯣꯏꯁꯤꯜꯂꯛꯏꯁꯤꯡꯁꯦ, ꯃꯁꯦ ꯀꯨꯀꯤ ꯈꯛꯀꯤ ꯋꯥ ꯅꯠꯇꯦ꯫ ꯑꯦꯅꯤ ꯀꯥꯏꯟ ꯑꯣꯐ, ꯑꯦꯅꯤ ꯖꯥꯇꯤ, ꯗ꯭ꯔꯒꯀ ꯃꯔꯤ ꯂꯩꯅꯕ ꯂꯩꯔꯤꯕꯁꯤꯡꯗꯣ ꯂꯣꯒꯤ ꯃꯇꯨꯡ ꯏꯟꯅ ꯐꯥꯕꯤꯌꯨ, ꯄꯨꯟꯕꯤꯌꯨ, ꯇꯧꯕꯤꯌꯨ꯫ ꯃꯅꯤꯄꯨꯔꯁꯦ ꯐꯖꯅꯤ ꯍꯥꯏꯇꯥꯔꯒꯗꯤ ꯏꯁꯨꯁ ꯈꯔꯗꯤ, ꯌꯥꯝ ꯐꯖꯕ ꯏꯁꯨꯁ ꯈꯔꯗꯤ ꯇꯁꯦꯡꯅ꯫ ꯑꯗꯨꯒ then ꯑꯃꯅ ꯑꯃꯨꯛ ꯃꯅꯤꯄꯨꯔꯗ